ꯑꯍꯥꯟꯕꯃꯛꯇꯗ Impact Talk to Manipur, Connect with People You Serve ꯊꯧꯔꯝ ꯑꯁꯤꯕꯨ ꯃꯤꯠꯌꯦꯡ ꯇꯥꯕꯤꯔꯤꯕ ꯈ꯭ꯋꯥꯏ ꯈꯨꯗꯤꯡꯃꯛꯄꯨ ꯒꯧꯔꯤ ꯍꯥꯎꯕꯝꯅ ꯇꯔꯥꯝꯅ ꯑꯣꯛꯆꯔꯤ꯫ ꯏꯝꯄꯦꯛ ꯇꯤꯚꯤꯅ ꯆꯌꯣꯜ ꯈꯨꯗꯤꯡꯒꯤ ꯂꯩꯕꯥꯛꯄꯣꯛꯄ ꯅꯨꯃꯤꯠꯇ ꯂꯦꯞꯇꯅ ꯁꯟꯗꯣꯛꯆꯔꯤꯕ ꯑꯩꯈꯣꯏꯒꯤ ꯄ꯭ꯔꯣꯒ꯭ꯔꯥꯝ ꯑꯁꯤꯗ ꯃꯈꯜ ꯀꯌꯥꯒꯤ ꯒꯦꯁ ꯀꯌꯥ ꯑꯃ ꯄꯨꯗꯨꯅ ꯂꯥꯛꯆꯈ꯭ꯔꯦ꯫ ꯉꯁꯤꯁꯨ ꯂꯝꯗꯝ ꯑꯁꯤꯒꯤ ꯏꯀꯅꯃꯤꯗ ꯆꯥꯎꯅ ꯃꯇꯦꯡ ꯄꯤꯕꯤꯔꯤꯕ ꯍꯧꯒꯠꯂꯛꯂꯤꯕ ꯑꯣꯟꯇꯔꯄ꯭ꯔꯤꯅꯔꯁꯤꯡꯒꯤ ꯂꯛꯇꯒꯤ ꯉꯁꯤꯁꯨ ꯄꯨꯖꯔꯛꯂꯦ ꯊꯥꯡꯁꯥꯕꯝ ꯚꯥꯔꯠ ꯚꯨꯁꯟ, ꯄ꯭ꯔꯣꯄꯥꯏꯇꯔ, ꯇꯦꯁ ꯑꯣꯐ ꯏꯝꯐꯥꯜ꯫ ꯑꯍꯥꯟꯕꯗ ꯗꯥ ꯚꯥꯔꯠꯄꯨ ꯑꯩꯈꯣꯏꯒꯤ ꯁ꯭ꯇꯨꯗꯤꯑꯣ ꯑꯁꯤꯗ ꯇꯔꯥꯝꯅ ꯑꯣꯛꯆꯔꯤ꯫ ꯗꯥ ꯚꯥꯔꯠ, ꯍꯧꯖꯤꯛꯁꯦ ꯑꯩꯈꯣꯏꯒꯤ ꯌꯥꯝꯅ ꯂꯩꯕꯥꯛꯁꯤꯒꯤ ꯍꯥꯏꯕ ꯇꯥꯔꯦꯀꯣ, ꯆꯔꯥꯡꯅꯕ, ꯅꯨꯡꯉꯥꯏꯇꯕ ꯊꯧꯗꯣꯛ ꯀꯌꯥ ꯑꯃꯁꯨ ꯊꯣꯛꯏ꯫ ꯑꯗꯨꯒ ꯍꯥꯏꯔꯤꯕꯁꯤꯡꯁꯤꯒꯤ ꯃꯔꯛꯇ ꯑꯌꯥꯝꯕꯅ ꯂꯩꯕꯥꯛꯁꯤꯒꯤ ꯏꯀꯅꯃꯤ, ꯑꯗꯨꯒ ꯍꯤꯔꯝ ꯈꯨꯗꯤꯡꯃꯛꯇ ꯂꯣꯏꯅꯃꯛ ꯁꯣꯛꯑꯦ ꯍꯥꯏꯕ ꯇꯥꯔꯦ꯫ ꯑꯗꯨꯅ ꯗꯥ ꯚꯥꯔꯠꯅ ꯍꯧꯖꯤꯛ ꯆꯠꯊꯔꯤꯕ ꯕꯤꯖꯤꯅꯦꯁꯁꯦ, ꯁꯤꯁꯤꯗ, ꯁꯤꯒꯤꯁꯨ ꯑꯋꯥ ꯅꯨꯡꯉꯥꯏ ꯃꯌꯥꯝ ꯑꯃꯈꯛ ꯂꯩꯔꯝꯒꯅꯤ ꯍꯥꯏꯅ ꯈꯜꯂꯦ꯫ ꯑꯗꯨꯒ ꯍꯟꯗꯛꯇꯁꯨ ꯑꯩꯈꯣꯏꯒꯤ ꯗꯦꯇꯥꯁꯦ ꯍꯦꯛꯇ, ꯃꯣꯕꯥꯏꯜ ꯏꯟꯇꯔꯅꯦꯠ ꯗꯦꯇꯥꯁꯦ ꯍꯥꯏꯕ ꯇꯥꯔꯦ, ꯌꯥꯝ ꯀꯨꯏꯅ ꯊꯤꯡꯉꯨꯕ, ꯁꯨꯃꯥꯏꯅ ꯂꯩꯔꯨꯕ꯫ ꯑꯗꯨꯅ ꯁꯤꯒꯤ ꯕꯤꯖꯤꯅꯦꯁꯁꯤꯗꯤ ꯑꯩꯈꯣꯏꯒꯤ ꯑꯌꯥꯝꯕꯅ ꯃꯤꯁꯤꯡꯁꯦ ꯏꯟꯇꯔꯅꯦꯠꯀꯤ ꯈꯨꯠꯊꯥꯡꯗꯒꯤ ꯁꯨꯃꯥꯏꯅ ꯑꯩꯈꯣꯏꯗ ꯑꯣꯔꯗꯔ ꯄꯤꯔꯛꯄ, ꯑꯗꯨꯒ ꯗꯥ ꯚꯥꯔꯠ ꯍꯣꯏꯅ ꯁꯔꯚꯤꯁ ꯄꯤꯕ ꯑꯣꯏꯗꯣꯏꯅꯦꯕꯀꯣ꯫ ꯑꯗꯣ ꯁꯤꯒꯤ ꯃꯇꯥꯡꯁꯤꯗ ꯑꯋꯥ ꯅꯨꯡꯉꯥꯏ ꯈꯤꯇꯪ ꯊꯝꯕꯤꯌꯨ꯫ ꯑꯩꯈꯣꯏꯒꯤꯁꯦ ꯑꯣꯟꯂꯥꯏꯟ ꯐꯨꯗ ꯗꯦꯂꯤꯚꯔꯤ ꯁꯔꯚꯤꯁ ꯍꯥꯏꯕꯅꯤꯀꯣ꯫ ꯑꯣꯟꯂꯥꯏꯟ ꯅꯦꯠ ꯌꯥꯎꯗꯗꯤ ꯌꯥꯗꯦꯕ꯫ ꯑꯗꯣ ꯑꯩꯈꯣꯏꯒꯤꯗꯤ ꯃꯅꯤꯄꯨꯔꯗ ꯂꯩꯕꯅꯤꯅ ꯌꯥꯝ ꯇꯣꯏꯅ ꯅꯦꯠ ꯊꯤꯡꯕ ꯈꯣꯠꯄꯁꯦ ꯑꯩꯈꯣꯏ ꯌꯥꯝ ꯊꯦꯡꯅꯖꯩꯌꯦꯕꯀꯣ꯫ ꯑꯗꯨꯅ ꯀꯃꯥꯏꯅ ꯇꯧꯒꯦꯗ, ꯑꯩꯈꯣꯏꯒꯤ ꯁ꯭ꯇꯥꯐꯁꯤꯡꯗ ꯅꯦꯠ ꯌꯥꯗ꯭ꯔꯀꯥꯟꯗ ꯀꯃꯥꯏꯅ ꯐꯪꯁꯟ ꯇꯧꯕ ꯌꯥꯒꯦꯅ ꯑꯩꯈꯣꯏꯅ ꯇ꯭ꯔꯦꯅꯤꯡ ꯄꯤꯌꯦꯕ꯫ ꯁꯝꯅ ꯍꯥꯏꯔꯕꯗ, ꯑꯣꯟꯂꯥꯏꯟ ꯌꯥꯗ꯭ꯔꯀꯥꯟꯗ ꯑꯩꯈꯣꯏꯒꯤ ꯐꯣꯟꯗ ꯑꯣꯏꯅ ꯃꯦꯁꯦꯖ ꯊꯥꯅꯔꯒꯀꯣ, ꯑꯗꯨꯃꯥꯏꯅ ꯇꯧꯔꯒ ꯌꯥꯝꯅ ꯋꯥꯅ ꯀꯩꯅꯣ ꯁꯔꯚꯤꯁ ꯄꯤ ꯍꯥꯏꯇꯥꯔꯦ, ꯅꯦꯠ ꯌꯥꯗ꯭ꯔꯀꯥꯟꯗ꯫ ꯑꯇꯣꯞꯄ ꯀꯩꯅꯣ ꯇꯧꯅꯕ ꯑꯗꯨꯝ ꯃꯇꯥꯡ ꯃꯇꯝꯗꯨꯒꯤ ꯑꯣꯏꯅ ꯅꯦꯠ ꯍꯦꯛ ꯊꯤꯡꯖꯤꯟꯈ꯭ꯔꯦ ꯍꯥꯏꯔꯗꯤ ꯑꯩꯈꯣꯏꯅ ꯑꯗꯨꯝ ꯍꯥꯏꯌꯦꯕ, ꯑꯣꯐꯂꯥꯏꯟ ꯍꯥꯏꯅ ꯑꯩꯈꯣꯏꯅ ꯑꯗꯨꯃꯥꯏꯅ ꯀꯧꯋꯦꯕꯀꯣ꯫ ꯁꯨꯃꯥꯏꯅ ꯑꯣꯐꯂꯥꯏꯟꯗ ꯑꯣꯏꯅ ꯇꯧꯔꯁꯤ ꯉꯁꯤꯗꯤ, ꯅꯦꯠꯇꯣ ꯌꯥꯗ꯭ꯔꯕꯅꯤꯅ, ꯌꯥꯝ ꯋꯥꯅ ꯑꯗꯨꯃꯥꯏꯅ ꯍꯣꯠꯅꯩ ꯍꯥꯏꯇꯥꯔꯦ꯫ ꯑꯗꯣ ꯍꯟꯗꯛꯀꯤ ꯃꯇꯥꯡꯁꯤꯗ ꯈꯦꯠꯅꯕꯗꯤ ꯃꯌꯥꯝ ꯑꯃ ꯂꯩꯔꯝꯗꯣꯏꯅꯦꯕ꯫ ꯉꯁꯥꯏ ꯑꯣꯟꯂꯥꯏꯟꯒꯤ ꯑꯣꯏꯅ ꯇꯧꯈꯤꯕ ꯕꯤꯖꯤꯅꯦꯁꯅꯦꯕꯀꯣ꯫ ꯑꯗꯨꯒ ꯁꯣꯝ ꯅꯥꯀꯟꯗꯅ ꯑꯣꯐꯂꯥꯏꯟ ꯑꯣꯏꯅ ꯂꯥꯛꯄ ꯀꯥꯟꯗꯗꯤ ꯑꯆꯧꯕ ꯈꯦꯠꯅꯕ, ꯑꯍꯣꯕꯁꯨ ꯃꯌꯥꯝ ꯂꯩꯔꯝꯒꯅꯤꯅ ꯈꯜꯂꯦꯕꯀꯣ꯫ ꯑꯗꯣ ꯁꯤꯒꯤ ꯗꯤꯐ꯭ꯔꯦꯟꯁꯁꯦ ꯍꯥꯏꯕ ꯇꯥꯔꯦ, ꯀꯌꯥꯝ ꯌꯥꯝ ꯈꯦꯠꯅꯕ ꯂꯩꯕꯒꯦ ꯁꯦ? ꯁꯤꯗꯗꯤ ꯑꯦꯐꯦꯛ ꯌꯥꯝ ꯑꯣꯏ, ꯍꯥꯏꯕꯗꯤ ꯌꯥꯝꯅ ꯑꯩꯈꯣꯏꯗ ꯌꯥꯝꯅ ꯀꯩꯅꯣ ꯇꯧꯋꯦꯕ꯫ ꯍꯥꯏꯗꯤ ꯀꯁꯇꯃꯔꯁꯤꯡꯁꯤꯁꯨ, ꯁꯄꯣꯁ, ꯑꯣꯟꯂꯥꯏꯟ ꯑꯃꯗ ꯗꯦꯂꯤꯚꯔ ꯐꯨꯗ ꯑꯣꯔꯗꯔ ꯇꯧꯅꯤꯡꯉꯦꯅ ꯍꯥꯏꯔꯒꯗꯤ ꯅꯦꯠꯀꯤ ꯊ꯭ꯔꯨꯗꯒꯤ ꯌꯦꯡꯉꯒ ꯃꯣꯏꯗ ꯑꯣꯞꯁꯟꯁꯦ ꯄꯤꯗꯣꯏꯅꯦꯕ꯫ ꯄꯤꯛꯆꯔ ꯀꯩꯀꯩ ꯃꯌꯥꯝ ꯂꯣꯏ ꯎꯗꯣꯏꯅꯦꯕ ꯑꯗꯨꯅ꯫ ꯐꯣꯇꯣꯗꯒꯤ ꯀꯔꯤꯗꯒꯤ, ꯑꯗꯒꯤ ꯀꯔꯝ ꯀꯔꯝꯕ ꯍꯣꯇꯦꯜ ꯍꯥꯡꯉꯤ, ꯂꯣꯜꯂꯤ꯫ ꯑꯗꯣ ꯑꯩꯈꯣꯏꯅ ꯍꯧꯖꯤꯛ ꯌꯥꯝ ꯋꯥꯅ ꯍꯣꯠꯅꯖꯩꯁꯤꯅ ꯑꯗꯨ ꯃꯌꯥꯝꯗꯣ ꯍꯥꯏꯗꯤ ꯀꯁꯇꯃꯔꯗ ꯐꯪꯉꯔꯣꯏꯕ꯫ ꯖꯁ ꯐꯣꯟ ꯀꯣꯜꯗ ꯑꯣꯏꯅ, ꯍꯥꯏꯕꯗꯤ ꯑꯣꯗꯤꯑꯣꯗ ꯋꯥꯔꯤ ꯁꯥꯟꯅꯔꯒ, ꯀꯣꯜꯗ ꯑꯣꯏꯅ ꯋꯥꯔꯤꯗꯣ ꯁꯥꯟꯅꯔꯅꯤ꯫ ꯀꯩꯀꯩ ꯍꯥꯡꯉꯤ, ꯀꯩꯀꯩ ꯂꯣꯜꯂꯤ, ꯑꯗꯒꯤ ꯀꯔꯝ ꯀꯔꯝꯕ ꯑꯥꯏꯇꯦꯝ ꯂꯩ, ꯂꯩꯇꯦ, ꯄ꯭ꯔꯥꯏꯁꯅ ꯀꯌꯥꯅꯣ, ꯌꯥꯝ ꯋꯥꯅ ꯀꯣꯏꯊꯣꯛꯑꯒꯀꯣ꯫ ꯑꯗꯣ ꯁ꯭ꯇꯤꯜ ꯑꯩꯈꯣꯏ ꯂꯣꯟꯕꯗꯤ ꯌꯥꯗꯕꯅꯤꯅ, ꯍꯣꯠꯅꯗꯕꯗꯤ ꯌꯥꯗꯕꯅꯤꯅ, ꯑꯗꯨꯃꯥꯏꯅ ꯇꯧꯔꯒ ꯌꯥꯝ ꯋꯥꯅ ꯍꯣꯠꯅꯩ ꯍꯥꯏꯇꯥꯔꯦ꯫ ꯌꯥꯝ ꯅꯨꯡꯉꯥꯏꯖꯩ ꯗꯥ ꯚꯥꯔꯠ, ꯁꯨꯃꯥꯏꯅ ꯗꯥ ꯚꯥꯔꯠꯅ ꯍꯧꯖꯤꯛ ꯂꯩꯔꯤꯕ ꯗꯤꯐ꯭ꯔꯦꯟꯁ ꯑꯗꯒꯤꯗꯤ ꯋꯥꯔꯤꯕ ꯊꯦꯡꯅꯔꯤꯕ ꯃꯌꯥꯝꯁꯤꯒꯤ ꯃꯇꯥꯡꯗ ꯁꯤꯌꯔ ꯇꯧꯕꯤꯕꯀꯣ꯫ ꯑꯗꯨꯒ ꯑꯩꯈꯣꯏꯅ ꯃꯈꯥ ꯇꯥꯅ ꯈꯪꯖꯅꯤꯡꯕꯁꯦ, ꯍꯧꯖꯤꯛ ꯍꯧꯖꯤꯛ ꯂꯩꯔꯤꯕ ꯑꯩꯈꯣꯏꯒꯤ ꯁꯤꯆꯨꯋꯦꯁꯟꯁꯦ ꯍꯥꯏꯇꯥꯔꯦꯀꯣ, ꯁꯤꯗ ꯌꯥꯝꯅ ꯆꯥꯎꯅ ꯑꯩꯈꯣꯏꯒꯤ ꯑꯣꯟꯂꯥꯏꯟ ꯐꯨꯗ ꯗꯦꯂꯤꯚꯔꯤ ꯁꯔꯚꯤꯁ ꯑꯃꯈꯛ ꯑꯣꯏꯔꯤꯕ ꯇꯦꯁ ꯑꯣꯐ ꯏꯝꯐꯥꯜꯅ ꯌꯥꯝꯅ ꯆꯥꯎꯕ ꯊꯧꯗꯥꯡ ꯂꯧꯕꯤꯔꯤꯅꯤꯀꯣ꯫ ꯑꯗꯨꯒ ꯑꯈꯪꯕꯁꯨ ꯀꯌꯥ ꯑꯃꯅꯤ, ꯑꯌꯥꯝꯕꯅꯗꯤ ꯂꯣꯏꯅꯃꯛ ꯈꯪꯅꯔꯝꯃꯅꯤꯀꯣ꯫ ꯑꯗꯨꯒ ꯈꯪꯗꯕ ꯀꯌꯥ ꯑꯃꯒꯁꯨ ꯌꯥꯎꯔꯝꯒꯅꯤ꯫ ꯑꯗꯨꯅ ꯍꯥꯏꯔꯤꯕ ꯕꯤꯖꯤꯅꯦꯁ ꯇꯦꯁ ꯑꯣꯐ ꯏꯝꯐꯥꯜ ꯍꯥꯏꯕꯁꯦ, ꯃꯁꯤ ꯀꯔꯤꯅꯣ ꯍꯥꯏꯕꯁꯦ ꯗꯥ ꯚꯥꯔꯠꯅ ꯃꯃꯨꯠ ꯇꯥꯅ ꯀꯃꯥꯏꯅ ꯇꯧꯕ, ꯀꯝꯗꯧꯕ ꯐꯔꯝ ꯑꯃꯅꯣ ꯍꯥꯏꯕꯁꯦ, ꯁꯤꯒꯤ ꯃꯇꯥꯡ ꯁꯟꯗꯣꯛꯅ ꯍꯥꯏꯕꯤꯌꯨ꯫ ꯑꯩꯈꯣꯏꯒꯤ ꯇꯦꯁ ꯑꯣꯐ ꯏꯝꯐꯥꯜꯁꯦ ꯑꯩꯈꯣꯏꯒꯤ ꯁꯝꯅ ꯍꯥꯏꯔꯕꯗ ꯑꯩꯈꯣꯏꯒꯤ ꯆꯥꯅ ꯂꯩꯔꯤꯕ ꯍꯣꯇꯦꯜ ꯃꯌꯥꯝꯁꯦ, ꯏꯝꯐꯥꯜ, ꯏꯟ ꯑꯦꯟ ꯑꯔꯥꯎꯟ ꯏꯝꯐꯥꯜ ꯍꯥꯏꯇꯥꯔꯦ꯫ ꯁꯤꯒꯤ ꯍꯣꯇꯦꯜ ꯃꯌꯥꯝꯁꯤꯗꯒꯤ ꯑꯩꯈꯣꯏꯒ ꯇꯥꯏ ꯑꯞ ꯇꯧꯔꯒ, ꯃꯣꯏꯗꯒꯤ ꯂꯧꯔꯒ, ꯃꯣꯏꯗ ꯐꯪꯕ ꯃꯌꯥꯝꯗꯣ ꯑꯣꯟꯂꯥꯏꯟꯒꯤ ꯊ꯭ꯔꯨꯗ ꯑꯩꯒꯤ ꯑꯦꯞꯇ ꯐꯪꯍꯜꯂꯒ, ꯅꯠꯇ꯭ꯔꯒ ꯀꯣꯜꯒꯤꯀꯣ, ꯉꯁꯥꯏ ꯑꯩꯅ ꯍꯥꯏꯖꯕꯗꯣ, ꯑꯣꯐꯂꯥꯏꯟꯒꯤ ꯀꯣꯜꯁꯨ ꯌꯥꯏ, ꯑꯗꯒꯤ ꯏꯚꯟ ꯑꯩꯈꯣꯏꯒꯤ ꯐꯦꯁꯕꯨꯛ, ꯑꯗꯒꯤ ꯀꯩꯅꯣ, ꯏꯟꯁꯇꯥꯒ꯭ꯔꯥꯝ꯫ ꯑꯗꯨ ꯂꯣꯏꯅꯃꯛ ꯌꯥꯏ꯫ ꯑꯗꯨꯒꯤ ꯊ꯭ꯔꯨꯗꯒꯤ ꯑꯩꯈꯣꯏꯗ ꯍꯥꯏꯔꯛꯑꯒ, ꯑꯩꯈꯣꯏꯅ ꯍꯣꯇꯦꯜꯗꯨꯗꯒꯤ ꯂꯧꯔꯒ, ꯑꯩꯈꯣꯏꯒꯤ ꯌꯨꯝ ꯌꯨꯝꯗ ꯍꯥꯏꯇꯥꯔꯦ, ꯊꯣꯡ ꯊꯣꯡꯗ ꯊꯤꯟꯕ, ꯁꯤꯒꯤ ꯀꯩꯅꯣꯅꯦ, ꯁꯥꯔꯚꯤꯁ ꯑꯣꯏꯅ ꯇꯧꯖꯕꯅꯤ ꯑꯩꯈꯣꯏꯒꯤꯁꯦ꯫ ꯌꯥꯝ ꯅꯨꯡꯉꯥꯏꯖꯩ꯫ ꯑꯗꯣ ꯗꯥ ꯚꯥꯔꯠꯀꯤ ꯃꯇꯥꯡꯗ ꯍꯥꯏꯇꯥꯔꯦ, ꯍꯦꯟꯅ ꯏꯟ ꯗꯦꯞ ꯀꯣ, ꯗꯥ ꯚꯥꯔꯠꯁꯦ ꯀꯔꯤ ꯂꯝꯗ ꯆꯥꯎꯕꯤꯔꯛꯄꯅꯣ, ꯑꯗꯨꯒ ꯍꯧꯖꯤꯛ ꯏꯃꯥ ꯕꯕꯥꯒꯤ ꯃꯤꯡ, ꯏꯆꯤꯜ ꯏꯅꯥꯎ ꯀꯌꯥ ꯁꯨꯕ, ꯐꯦꯃꯤꯂꯤ ꯂꯩꯔꯒꯅ ꯐꯦꯃꯤꯂꯤꯒꯤꯁꯨ ꯈꯤꯇꯪ ꯃꯔꯝꯗ ꯍꯥꯏꯕꯤꯔꯝꯃꯨ꯫ ꯑꯩꯁꯦ ꯀꯣꯡꯕꯗꯅꯤ, ꯀꯣꯡꯕ ꯕꯖꯥꯔꯗꯒꯤꯅꯦꯕ꯫ ꯑꯩꯒꯤ ꯄꯣꯛꯄꯤꯕ, ꯑꯩꯒꯤ ꯕꯕꯥꯒꯤ ꯃꯤꯡꯅ ꯊꯪꯁꯥꯕꯝ ꯑꯖꯤꯠ ꯀꯣ, ꯌꯨꯝꯗ ꯕꯥꯕꯨꯜꯁꯨ ꯀꯧꯏ꯫ ꯑꯗꯨꯒ ꯑꯩꯒꯤ ꯍꯦꯛ ꯄꯣꯛꯄꯤꯕ ꯏꯃꯥꯅ ꯁꯥꯄꯝ ꯅꯤꯉꯣꯜꯅꯤ, ꯃꯦꯗꯅꯤ ꯗꯦꯕꯤ ꯀꯣ꯫ ꯑꯗꯒꯤ ꯑꯩ ꯀꯩꯅꯣ ꯇꯧꯔꯦ, ꯑꯩꯒꯤ ꯏꯆꯤꯜ ꯏꯅꯥꯎ ꯑꯍꯨꯝꯅꯦ, ꯑꯩꯅ ꯈ꯭ꯋꯥꯏꯒꯤ ꯑꯍꯟꯅꯦ꯫ ꯃꯈꯥꯗ ꯅꯨꯄꯤ ꯑꯃ ꯂꯩ, ꯑꯗꯒꯤ ꯅꯨꯄꯥ ꯑꯃꯀꯣ, ꯑꯗꯨꯃꯥꯏꯅ ꯇꯧꯔꯒ꯫ ꯑꯗ ꯑꯩ ꯀꯩꯅꯣꯅꯦ, ꯂꯨꯍꯣꯡꯉꯦ ꯀꯣ꯫ ꯐꯦꯃꯤꯂꯤ ꯂꯩꯔꯦ꯫ ꯐꯦꯃꯤꯂꯤ ꯂꯩꯔꯦ꯫ ꯑꯩꯒꯤ ꯅꯨꯄꯤꯒꯤ ꯃꯤꯡꯅ ꯑꯩꯒꯤ ꯂꯩꯁꯅꯥ ꯂꯥꯏꯁ꯭ꯔꯝ ꯑꯅꯀꯣ꯫ ꯃꯥꯒ ꯑꯩꯒ ꯇꯧꯃꯤꯟꯅꯕꯅꯦ ꯕꯤꯖꯤꯅꯦꯁꯁꯦ꯫ ꯃꯥꯒꯤꯁꯨ ꯑꯆꯧꯕ ꯀꯩꯅꯣ ꯑꯃ ꯌꯥꯎꯋꯦꯕ꯫ ꯃꯦꯟꯂꯤ ꯑꯣꯄꯔꯦꯁꯟ ꯄꯥꯔꯠꯁꯦ ꯃꯥꯅ ꯄꯥꯟꯅꯕꯅꯦ ꯍꯥꯏꯇꯥꯔꯦ꯫ ꯑꯗꯩ ꯑꯗꯨ ꯑꯣꯏꯅ ꯑꯩꯒꯤ ꯀꯩꯅꯣ ꯍꯧꯖꯤꯛ ꯍꯧꯖꯤꯛꯀꯤ ꯑꯣꯏꯅ ꯏꯆꯥꯅꯨꯄꯤ ꯑꯃꯈꯛ ꯑꯣꯏꯅ ꯀꯩꯅꯣ ꯑꯗꯨꯃꯥꯏꯅ ꯇꯧꯖꯔꯒ ꯂꯩ꯫ ꯌꯥꯝ ꯅꯨꯡꯉꯥꯏꯖꯩ꯫ ꯑꯗꯨꯒ ꯕꯤꯖꯤꯅꯦꯁꯁꯦꯀꯣ, ꯍꯧꯖꯤꯛ ꯃꯈꯜ ꯃꯈꯜ ꯃꯌꯥꯝ ꯑꯃꯈꯛ ꯑꯣꯜꯂꯛꯄ ꯍꯥꯏꯕ ꯇꯥꯔꯦ, ꯆꯥꯎꯈꯠꯂꯛꯄꯒꯤ ꯃꯇꯨꯡ ꯏꯟꯅ ꯃꯇꯝꯁꯤꯒꯤ ꯑꯗꯨꯝ ꯑꯣꯜꯂꯛꯄ ꯕꯤꯖꯤꯅꯦꯁ ꯃꯈꯜ ꯃꯈꯜ ꯃꯌꯥꯝ ꯑꯃꯈꯛꯅꯦ꯫ ꯑꯗꯨꯒ ꯍꯧꯖꯤꯛꯁꯦ ꯑꯌꯥꯝꯕꯅ ꯑꯩꯈꯣꯏꯁꯦ ꯁꯔꯀꯥꯔꯒꯤ ꯊꯕꯛ ꯉꯥꯏꯗꯕ, ꯏꯁꯥꯅ ꯏꯁꯥ ꯊꯕꯛ ꯄꯤꯖꯕ, ꯁꯤꯗꯒꯤ ꯍꯦꯟꯗꯣꯛꯇꯅ ꯑꯩꯅ ꯍꯣꯠꯅꯖꯔꯒ ꯍꯥꯏꯕ ꯇꯥꯔꯦ, ꯑꯩꯅ ꯇꯧꯖꯔꯤꯕ ꯊꯕꯛꯁꯤꯒꯤ ꯃꯈꯥꯗ ꯃꯤꯑꯣꯏ ꯀꯌꯥ ꯑꯃ ꯊꯕꯛ ꯄꯤꯔꯒꯀꯣ, ꯃꯁꯤꯒꯤ ꯄꯥꯔꯠꯁꯦ ꯗꯥꯕꯔꯅꯁꯨ ꯌꯥꯝꯅ, ꯁꯤꯒꯤ ꯇꯦꯁ ꯑꯣꯐ ꯏꯝꯐꯥꯜꯁꯤꯅ ꯌꯥꯝꯅ ꯆꯥꯎꯕ ꯁꯨꯃꯥꯏꯅ ꯇꯧꯕ ꯗꯥꯏꯇ ꯑꯃ ꯂꯧꯕꯤꯔꯤꯕꯅꯦꯕꯀꯣ꯫ ꯑꯗꯨꯅ ꯍꯥꯏꯔꯤꯕꯁꯤꯒꯤ ꯋꯥꯈꯜꯂꯣꯟ ꯍꯥꯏꯇꯥꯔꯦ, ꯀꯔꯤꯗꯒꯤ ꯀꯃꯥꯏꯅ ꯇꯧꯔꯒ ꯀꯔꯝꯕ ꯃꯇꯝꯗꯒꯤ ꯁꯤ ꯇꯧꯕ ꯌꯥꯏ ꯍꯥꯏꯕꯁꯦ ꯀꯃꯥꯏꯅ ꯂꯥꯛꯈꯤꯕꯅꯣ ꯍꯥꯏꯕꯁꯦ ꯁꯤ ꯃꯇꯥꯡꯗ ꯈꯤꯇꯪ ꯊꯝꯕꯤꯌꯨ꯫ ꯑꯩ ꯄ꯭ꯂꯥꯟ ꯑꯣꯏꯅ ꯇꯧꯕꯗꯤ ꯅꯠꯇꯦ, ꯑꯗꯣ ꯑꯩꯅ ꯂꯥꯏꯔꯤꯛ ꯇꯝꯃꯨꯔꯕ ꯍꯥꯏꯇꯥꯔꯦꯀꯣ, ꯑꯩꯈꯣꯏꯒꯤ ꯃꯥꯁꯇꯔꯁꯦ ꯀꯩꯅꯣ MBAꯗ ꯇꯧꯕ, ꯀꯩꯅꯣꯗ, ꯃꯤꯝꯁꯇꯀꯣ, MUꯗ꯫ ꯑꯗꯣ ꯁꯤꯒꯤ ꯑꯣꯖꯥ ꯃꯌꯥꯝꯅ ꯁꯨꯝ ꯀ꯭ꯂꯥꯁ ꯆꯠꯄꯁꯤꯗ ꯁꯨꯝ ꯑꯩꯈꯣꯏ ꯁꯤꯗ ꯃꯅꯤꯄꯨꯔꯗ ꯂꯩꯔꯒꯗꯤ ꯁꯤ ꯌꯥꯏ, ꯃꯣꯏꯅ ꯌꯥꯝꯅ ꯒꯥꯏꯗ ꯇꯧꯕꯤꯌꯦꯕꯀꯣ꯫ ꯑꯗꯨꯒꯤ ꯍꯥꯏꯗꯤ ꯃꯤꯝꯁ ꯌꯥꯝꯅ ꯐꯩꯌꯦ꯫ ꯑꯗꯨꯅ ꯃꯣꯏꯅ ꯒꯥꯏꯗ ꯇꯧꯕꯤꯔꯒ ꯁꯤ ꯌꯥꯏ, ꯁꯤꯒꯤ ꯁꯦꯛꯇꯔꯁꯤꯗ ꯆꯠꯂꯣ, ꯁꯨꯃꯥꯏꯅ ꯁꯤ ꯕꯤꯖꯤꯅꯦꯁ ꯁꯤ ꯌꯥꯏ꯫ ꯏꯝꯐꯥꯜ, ꯑꯩꯈꯣꯏꯒꯤ ꯃꯅꯤꯄꯨꯔꯗ ꯂꯩꯕꯅꯤꯅꯀꯣ, ꯔꯤꯁꯣꯔꯁꯁꯨ ꯌꯥꯝꯅ ꯂꯩꯇꯕꯅꯤꯅ ꯁꯤꯒꯤ ꯁꯥꯔꯚꯤꯁꯀꯤ ꯁꯦꯛꯇꯔꯒꯨꯝꯕ ꯁꯤꯗ ꯑꯣꯏꯅ ꯐꯣꯀꯁ ꯇꯧꯋꯣ, ꯑꯗꯨꯃꯥꯏꯅ ꯃꯣꯏꯅ ꯒꯥꯏꯗ ꯇꯧꯕꯤꯔꯒ ꯃꯣꯏꯅ ꯁꯨꯝ ꯀꯩꯅꯣ ꯇꯧꯕꯗꯒꯤ ꯑꯩꯁꯨ ꯄꯥꯝꯃꯛꯄ ꯍꯥꯏꯇꯥꯔꯦ꯫ ꯑꯗꯣ ꯑꯗꯨꯃꯥꯏꯅ ꯇꯧꯔꯒ ꯁꯤꯒꯤ ꯀꯩꯅꯣꯁꯦ ꯍꯧꯗꯣꯛꯈꯤꯕꯅꯦ ꯍꯥꯏꯇꯥꯔꯦ꯫ ꯑꯁꯤ ꯀꯔꯝꯕ 2000 ꯀꯌꯥ ꯁ꯭ꯋꯥꯏꯋꯥꯏꯗ ꯍꯧꯗꯣꯛꯈꯤꯕ ꯑꯣꯏꯗꯣꯏꯅꯣ? ꯑꯁꯦꯡꯕ 2018ꯒꯤ 1st ꯅꯕꯦꯝꯕꯔꯗ ꯍꯧꯕꯅꯦ꯫ ꯑꯗꯨꯝ ꯍꯧꯖꯤꯛ ꯆꯍꯤ 6 ꯐꯥꯖꯔꯦꯀꯣ, ꯆꯍꯤ 6꯫ ꯆꯞ ꯆꯥꯅ ꯍꯧꯖꯤꯛ 2024ꯁꯤꯗꯀꯣ꯫ ꯍꯣꯏ꯫ ꯑꯗꯨꯒ ꯍꯧꯖꯤꯛꯀꯤ ꯑꯩꯈꯣꯏꯒꯤ ꯇꯦꯁ ꯑꯣꯐ ꯏꯝꯐꯥꯜ ꯍꯥꯏꯗꯅ ꯍꯧꯗꯣꯛꯄꯤꯔꯛꯏꯁꯦ, ꯑꯩꯈꯣꯏꯅ ꯁꯤꯒꯤ ꯀꯣꯚꯤꯗ ꯄꯦꯟꯗꯦꯃꯤꯛꯁꯦ ꯂꯥꯛꯇ꯭ꯔꯤꯉꯩꯗ ꯍꯥꯏꯕ ꯇꯥꯔꯦ, ꯑꯁꯤꯗꯗꯤ ꯑꯩꯈꯣꯏꯅ ꯇꯁꯦꯡ ꯇꯁꯦꯡꯒꯤ ꯑꯩꯈꯣꯏꯒꯤ ꯆꯥꯅ ꯊꯛꯅꯕ ꯄꯣꯠ ꯆꯩꯁꯤꯡ ꯉꯥꯛꯇ ꯍꯥꯏꯕ ꯇꯥꯔꯦ, ꯑꯩꯈꯣꯏꯅ ꯁꯦꯝ ꯁꯥꯔꯕ ꯆꯥꯅ ꯊꯛꯅꯕ ꯍꯥꯏ ꯇꯥꯔꯦ, ꯑꯁꯤꯗ ꯑꯣꯏꯅ ꯇꯧꯔꯝꯃꯦ꯫ ꯑꯗꯨꯒ ꯀꯣꯚꯤꯗ ꯄꯦꯟꯗꯦꯃꯤꯛꯁꯤꯒꯤ ꯃꯇꯝꯗꯗꯤ ꯑꯩꯈꯣꯏꯅ ꯏꯁꯦꯟꯁꯤꯌꯦꯜ ꯒꯨꯗꯁ ꯍꯥꯏ ꯇꯥꯔꯦ, ꯃꯇꯝꯗꯨꯗ ꯌꯥꯝ ꯋꯥꯅꯩ, ꯃꯤꯁꯤꯡꯁꯦ ꯀꯅꯥꯝꯇ ꯊꯣꯛꯅꯕ ꯌꯥꯈꯤꯗꯦꯀꯣ꯫ ꯑꯗꯨꯗꯨꯒ ꯏꯃꯨꯡ ꯑꯃꯗ ꯂꯩꯃꯤꯟꯅꯔꯤꯕ ꯃꯤ ꯐꯥꯎꯕ ꯇꯣꯈꯥꯏ ꯇꯣꯈꯥꯏ ꯂꯩꯃꯤꯟꯅꯕꯒꯤ ꯐꯤꯕꯝ ꯑꯃꯗ ꯂꯩꯈꯤꯕ ꯃꯇꯝꯅꯦ, ꯌꯥꯝ ꯋꯥꯅꯀꯣ꯫ ꯑꯗꯨꯅ ꯁꯤꯒꯤ ꯃꯇꯝꯁꯤꯗ ꯑꯩꯈꯣꯏꯒꯤ ꯊꯣꯛꯄꯤꯔꯛꯑꯒ ꯍꯥꯏꯕ ꯇꯥꯔꯦ, ꯁꯨꯃꯥꯏꯅ ꯗꯦꯂꯤꯚꯔꯤ, ꯑꯗꯨꯒ ꯅꯣꯡꯃꯗ ꯆꯪꯗꯕ ꯌꯥꯗꯕ ꯍꯤꯗꯥꯛ ꯂꯥꯡꯊꯛꯄꯨ ꯑꯣꯏꯔꯣ, ꯃꯌꯥꯝ ꯑꯃꯈꯛ ꯇꯧꯔꯤꯁꯤꯁꯨ ꯌꯥꯝꯅ, ꯃꯣꯏꯅꯁꯨ ꯌꯥꯝꯅ ꯆꯥꯎꯕ ꯊꯧꯗꯥꯡꯅꯦ ꯍꯥꯏꯕ ꯇꯥꯔꯦ꯫ ꯃꯈꯣꯏꯁꯨ ꯐ꯭ꯔꯟꯠꯂꯥꯏꯟ ꯋꯥꯔꯤꯌꯔ ꯑꯃꯅꯦꯕ꯫ ꯑꯗꯨꯅ ꯇꯦꯁ ꯑꯣꯐ ꯏꯝꯐꯥꯜꯒꯤꯁꯨ ꯁꯨꯃꯥꯏꯅ ꯏꯁꯦꯟꯁꯤꯌꯦꯜ ꯒꯨꯗꯁꯤꯡ ꯗꯦꯂꯤꯚꯔ ꯇꯧꯈꯤꯕꯒꯤ ꯑꯩꯈꯣꯏꯅ ꯊꯦꯡꯅꯖꯍꯧꯋꯦꯀꯣ꯫ ꯁꯤꯒꯤ ꯃꯇꯥꯡꯗꯁꯨ ꯍꯥꯏꯐꯦꯠꯇꯪ ꯍꯥꯏꯕꯤꯌꯨ꯫ ꯁꯤꯒꯤꯁꯦ ꯑꯁꯦꯡꯕꯗꯤ ꯀꯣꯚꯤꯗ ꯂꯥꯛꯇ꯭ꯔꯤꯉꯩꯗ ꯌꯥꯝꯅ ꯅꯨꯡꯉꯥꯏꯔꯝꯃꯦ ꯕꯤꯖꯤꯅꯦꯁꯁꯤꯀꯣ꯫ ꯌꯥꯝꯅ ꯅꯨꯡꯉꯥꯏꯔꯝꯃꯦ꯫ ꯑꯗꯩ ꯀꯣꯚꯤꯗ, ꯌꯥꯝ ꯂꯥꯏꯕꯛ ꯊꯤꯕ ꯍꯥꯏꯒꯗ꯭ꯔꯥ, ꯀꯣꯚꯤꯗꯁꯦ ꯂꯥꯛꯁꯜꯂꯦ꯫ ꯂꯦꯞꯄꯦ, ꯑꯩꯁꯨ ꯄ꯭ꯂꯥꯟ ꯑꯃꯐꯥꯎ ꯂꯩꯇꯦ, ꯂꯦꯞꯄꯦ꯫ ꯍꯞꯇꯥ ꯑꯃ ꯐꯥꯖꯤꯜꯂꯀꯥꯟꯁꯤꯗ ꯑꯩꯒꯤ ꯏꯃꯥꯟꯅꯕ, ꯑꯩ ꯃꯇꯦꯡ ꯌꯥꯝ ꯄꯥꯡꯕꯤꯕ ꯑꯩꯒꯤ ꯏꯃꯥꯟꯅꯕ ꯂꯩꯔꯤꯕ ꯑꯩꯒꯤ ꯁ꯭ꯀꯨꯜꯒꯤ ꯐ꯭ꯔꯦꯟ ꯁꯔꯀꯜ ꯃꯌꯥꯝ ꯍꯥꯏꯇꯥꯔꯦꯀꯣ, ꯁꯥꯏꯅꯤꯛ ꯁ꯭ꯀꯨꯜꯒꯤꯀꯣ, ꯏꯃꯥꯟꯅꯕꯅ ꯍꯥꯏ, ꯁꯨꯃꯥꯏꯅ ꯒꯣꯔꯃꯦꯟꯒꯤ ꯁꯨꯃꯥꯏꯅ ꯑꯃ ꯗꯦꯂꯤꯚꯔꯤꯒꯤ, ꯃꯣꯏꯁꯨ ꯀꯩ ꯍꯥꯏꯅꯤ, ꯀꯃꯥꯏꯅ ꯁꯤꯁꯇꯦꯝ, ꯑꯩꯈꯣꯏꯒꯤ ꯗꯦꯂꯤꯚꯔꯤ ꯁꯤꯁꯇꯦꯝꯁꯦ ꯀꯃꯥꯏꯅ ꯇꯧꯅꯩ ꯈꯪꯗꯕꯅꯤꯅ, ꯆꯂꯥꯏꯕ ꯃꯑꯣꯡꯁꯦ ꯆꯂꯥꯏꯕ ꯃꯑꯣꯡꯁꯦ ꯀꯩ ꯀꯩ ꯗꯔꯀꯥꯔ ꯇꯥꯏ, ꯑꯝꯇ ꯈꯟꯅꯁꯤ ꯂꯥꯛꯑꯣꯅ ꯑꯩꯁꯦ ꯀꯧꯕꯤꯔꯛꯄꯅꯦꯕ꯫ ꯃꯣꯏꯅ ꯑꯗꯨꯃꯥꯏꯅ ꯑꯩ ꯇꯥꯟꯅꯔꯦ, ꯑꯗꯩ ꯄꯦꯇ꯭ꯔꯣꯜ ꯄꯝ ꯍꯥꯡꯕꯤꯌꯣꯅ ꯑꯩꯅ ꯍꯥꯏꯌꯦ ꯍꯥꯟꯅ꯫ ꯍꯥꯏꯗꯤ ꯄꯦꯇ꯭ꯔꯣꯜ ꯒꯥꯔꯤ ꯌꯥꯎꯗ꯭ꯔꯗꯤ ꯗꯦꯂꯤꯚꯔ ꯆꯠꯄ ꯌꯥꯗꯦꯕ꯫ ꯑꯗꯒꯤ ꯗꯦꯂꯤꯚꯔ ꯆꯥꯔꯖꯦꯁꯁꯤꯅ ꯀꯃꯥꯏꯅ, ꯃꯣꯏꯁꯨ ꯒꯣꯔꯃꯦꯟꯒꯤ ꯇꯧꯔꯛꯄꯅꯤꯅ ꯗꯦꯂꯤꯚꯔ ꯆꯥꯔꯖꯦꯁꯁꯦ ꯃꯣꯏꯒꯤꯁꯨ ꯑꯃ ꯄꯤꯔꯦ, ꯁꯤꯗꯩ ꯍꯦꯟꯕ ꯌꯥꯔꯣꯏ꯫ ꯍꯥꯏꯕꯗꯤ ꯃꯌꯥꯝ ꯋꯥꯅꯔꯕ ꯃꯇꯝꯗꯨꯗ ꯗꯦꯂꯤꯚꯔ ꯆꯥꯔꯖꯦꯁꯇꯣ ꯑꯃꯨꯛ ꯍꯥꯏꯒꯠꯈ꯭ꯔꯒꯗꯤꯀꯣ, ꯃꯣꯏ ꯍꯥꯏꯗꯤ ꯒꯣꯔꯃꯦꯟꯒꯤ ꯀꯩꯅꯣ ꯑꯃꯒꯤ ꯃꯇꯨꯡ ꯏꯟꯅ, ꯔꯨꯜ ꯑꯃꯒꯤ ꯃꯇꯨꯡ ꯏꯟꯅ ꯇꯧꯔꯛꯄꯅꯤꯅ, ꯑꯗꯨꯁꯨ ꯌꯥꯗꯕꯅꯤꯅ, ꯌꯥꯝ ꯋꯥꯅ ꯈꯟꯅꯔꯒ ꯃꯣꯏꯅꯁꯨ ꯁꯤꯁꯤ ꯁꯨꯃꯥꯏꯅ ꯇꯧꯁꯦ ꯍꯥꯏꯔꯒ ꯇꯧꯈꯤꯕꯅꯦ꯫ ꯑꯗꯩ ꯃꯣꯏꯅ ꯍꯥꯏꯔꯤꯁꯤꯅ ꯃꯦꯟ ꯑꯣꯏꯅ ꯑꯦꯁꯦꯟꯁꯤꯌꯦꯜ ꯑꯥꯏꯇꯦꯝꯀꯣ, ꯆꯥꯅꯕꯒꯤꯁꯨ, ꯑꯗꯨꯒꯤ ꯃꯇꯝꯗꯨꯗ ꯆꯥꯅꯕꯗꯤ ꯄꯥꯛꯅ ꯇꯧꯗ꯭ꯔꯦ, ꯍꯥꯏꯗꯤ ꯍꯣꯇꯦꯜꯁꯨ ꯄꯥꯛꯅ ꯍꯥꯡꯗ꯭ꯔꯕꯅꯤꯅ꯫ ꯑꯩꯈꯣꯏꯅ ꯏꯁꯥꯅ ꯍꯧꯕꯁꯨ ꯅꯠꯇꯦꯕ, ꯍꯣꯇꯦꯜꯗꯒꯤ ꯗꯦꯂꯤꯚꯔ ꯇꯧꯕ ꯑꯗꯨꯃꯥꯏꯅ ꯇꯧꯔꯛꯄꯅꯤꯅ, ꯑꯩꯈꯣꯏꯒꯤ ꯑꯦꯁꯦꯟꯁꯤꯌꯦꯜ ꯑꯥꯏꯇꯦꯝ ꯃꯌꯥꯝꯁꯦ ꯀꯥꯏ ꯀꯥꯏꯗ ꯐꯪꯉꯤ, ꯀꯔꯝ ꯀꯔꯝꯕ ꯗꯔꯀꯥꯔ ꯇꯥꯏ ꯌꯨꯝ ꯑꯃꯒꯤꯀꯣ, ꯆꯪꯗꯕ ꯌꯥꯗꯕ ꯄꯣꯠꯁꯤꯡꯁꯦ ꯑꯩꯈꯣꯏꯅ ꯂꯤꯁ ꯑꯥꯎꯠ ꯇꯧꯔꯦ꯫ ꯁꯤꯁꯤꯁꯦ ꯑꯩꯈꯣꯏꯅ ꯀꯥꯏ ꯀꯥꯏꯗ ꯐꯪꯉꯦꯅ ꯂꯣꯏꯅ ꯊꯝꯃꯒ ꯑꯗꯨꯃꯥꯏꯅ ꯇꯧꯔꯒ ꯁꯤꯟꯈꯤꯕꯅꯤ꯫ ꯑꯗꯣ ꯍꯧꯖꯤꯛꯁꯦ ꯑꯣꯏꯅ ꯀꯣꯚꯤꯗ ꯂꯣꯏꯈ꯭ꯔ ꯃꯇꯨꯡꯗꯗꯤ ꯍꯥꯟꯅꯒꯤ ꯕꯤꯖꯤꯅꯦꯁ ꯑꯩꯈꯣꯏꯒꯤ ꯍꯣꯇꯦꯜꯁꯤꯡꯒ ꯁꯨꯃꯥꯏꯅ ꯇꯧꯕꯁꯦ ꯁꯤ ꯑꯣꯏꯅ ꯇꯧꯔꯤꯕ꯭ꯔꯥ? ꯍꯧꯖꯤꯛꯁꯦ ꯏꯁꯦꯟꯁꯤꯌꯦꯜ ꯒꯨꯗꯁꯨ ꯑꯗꯨꯝ ꯍꯥꯞꯄꯤꯕ꯭ꯔꯥ, ꯀꯃꯥꯏꯅ ꯇꯧꯏ? ꯍꯧꯖꯤꯛ ꯃꯦꯟ ꯑꯣꯏꯅ ꯑꯦꯁꯦꯟꯁꯤꯌꯦꯜꯗꯤ ꯄꯥꯛꯅ ꯌꯥꯎꯗ꯭ꯔꯦ, ꯍꯥꯏꯕꯗꯤ ꯃꯌꯥꯝ ꯂꯣꯏ ꯊꯣꯛꯅꯕ ꯌꯥꯔꯕꯅꯤꯅꯀꯣ꯫ ꯃꯌꯨꯝ ꯃꯌꯨꯝꯗꯒꯤ ꯄꯣꯠ ꯗꯨꯀꯥꯟ ꯊꯣꯡ ꯂꯣꯏꯅꯃꯛ ꯍꯥꯡꯉꯦ꯫ ꯑꯗꯣ ꯍꯧꯖꯤꯛ ꯑꯩꯈꯣꯏꯅ ꯐꯣꯀꯁꯁꯤꯗꯤ ꯑꯩꯈꯣꯏ ꯆꯥꯅꯕ ꯍꯥꯏꯇꯥꯔꯦꯀꯣ꯫ ꯔꯦꯁꯇꯨꯔꯦꯟꯗ ꯐꯪꯕ, ꯑꯗꯒꯤ ꯑꯩꯈꯣꯏ ꯀꯦꯐꯦꯗ ꯐꯪꯕ ꯆꯥꯅꯕ ꯃꯌꯥꯝꯁꯦ, ꯑꯗꯒꯤ ꯍꯧꯖꯤꯛ ꯌꯥꯝ ꯅꯧꯅ ꯆꯠꯅꯔꯛꯏꯕ ꯑꯩꯈꯣꯏꯒꯤ ꯀ꯭ꯂꯥꯎꯗ ꯀꯤꯆꯟ ꯍꯥꯏꯇꯥꯔꯦꯀꯣ, ꯌꯨꯝ ꯌꯨꯝꯗꯒꯤ ꯑꯩꯈꯣꯏꯒꯤ ꯍꯣꯝ ꯕꯦꯁ ꯍꯥꯏꯇꯥꯔꯦ꯫ ꯍꯣꯝ ꯕꯦꯁꯇꯒꯤ ꯑꯩꯈꯣꯏꯒꯤ ꯑꯍꯩ ꯑꯍꯩꯕ ꯇꯝꯃꯨꯔꯒ ꯑꯩꯈꯣꯏꯒꯤ ꯍꯣꯇꯦꯜꯗꯤ ꯍꯥꯡꯕ ꯉꯝꯖꯗꯕꯀꯣ, ꯃꯁꯥ ꯃꯁꯥꯒꯤ ꯀꯤꯆꯟꯗꯒꯤ ꯑꯍꯥꯎ ꯑꯍꯥꯎꯕ ꯌꯥꯝ ꯌꯥꯎꯔꯦ꯫ ꯑꯗꯒꯤ ꯃꯈꯟ ꯃꯈꯟꯒꯤꯀꯣ, ꯃꯄꯥꯟꯗ ꯇꯧꯅꯕ ꯁꯨꯃꯥꯏꯅ ꯁꯤꯒꯤꯁꯦ ꯑꯣꯏꯅ ꯀꯩꯅꯣ ꯐꯣꯀꯁ ꯑꯣꯏꯅ ꯄꯤꯔꯒ ꯁꯤꯗ ꯑꯣꯏꯅ ꯇꯧꯕꯅꯤ꯫ ꯌꯥꯝ ꯅꯨꯡꯉꯥꯏ꯫ ꯑꯗꯨꯒ ꯑꯩꯈꯣꯏꯅ ꯃꯇꯥꯡꯁꯦ ꯍꯪꯖꯅꯤꯡꯕꯁꯦ, ꯗꯥ ꯋꯥꯔꯇꯦ ꯈꯪꯖꯅꯤꯡꯕ ꯍꯥꯏꯇꯥꯔꯦ꯫ ꯍꯧꯖꯤꯛ ꯆꯥꯅꯕ ꯄꯣꯠꯂꯝꯗꯤ ꯃꯈꯜ ꯀꯌꯥ ꯑꯃꯅꯦꯀꯣ, ꯆꯥꯏꯅꯤꯁ ꯀꯨꯖꯤꯟ ꯑꯣꯏꯕ ꯌꯥꯏ, ꯀꯣꯔꯤꯌꯟ ꯑꯣꯏꯕ ꯌꯥꯏ, ꯃꯌꯥꯝꯁꯨ ꯂꯩꯈ꯭ꯔꯦ꯫ ꯍꯧꯖꯤꯛꯇꯤ ꯐꯪꯗꯕꯁꯨ ꯂꯩꯇ꯭ꯔꯦ ꯍꯥꯏꯕ ꯇꯥꯔꯦ꯫ ꯑꯗꯩ ꯀꯣꯔꯤꯌꯟꯒꯤ ꯍꯥꯏꯔꯁꯨ ꯃꯌꯥꯝꯁꯦ ꯗ꯭ꯔꯥꯃꯥ ꯌꯦꯡꯅꯕ ꯃꯌꯥꯝꯁꯦꯀꯣ, ꯀꯤꯝꯆꯤ ꯈꯪꯗꯕ ꯌꯥꯎꯗ꯭ꯔꯦ, ꯑꯉꯥꯡꯗꯩ ꯍꯧꯔ ꯑꯍꯟꯀꯣ, ꯂꯣꯏꯅꯃꯛꯁꯦ꯫ ꯑꯗꯨꯅ ꯍꯧꯖꯤꯛꯁꯦ ꯀꯔꯝꯕ ꯄ꯭ꯔꯗꯛꯁꯦ ꯍꯥꯏꯕ ꯇꯥꯔꯦ, ꯀꯔꯝꯕ ꯆꯥꯅ ꯊꯛꯅꯕꯒꯤ ꯄꯣꯠꯂꯝꯁꯦ ꯁꯤꯅ ꯈ꯭ꯋꯥꯏꯗꯒꯤ ꯍꯦꯟꯅꯗꯤ ꯄꯥꯝꯅꯕꯒꯦ ꯍꯥꯏꯕ ꯇꯥꯔꯦ? ꯑꯣꯔꯗꯔꯁꯦ ꯀꯔꯝꯕꯅ ꯏꯂꯥꯛ ꯂꯥꯛꯏ? ꯁꯦꯡꯅ ꯍꯥꯏꯔꯒꯗꯤ, ꯍꯣꯏ, ꯃꯌꯥꯝ ꯑꯃ ꯂꯩꯔꯦ, ꯆꯥꯏꯅꯤꯁ, ꯖꯄꯅꯤꯁ ꯀꯣ, ꯀꯣꯔꯤꯌꯟ, ꯃꯦꯟ ꯑꯣꯏꯅ ꯑꯍꯥꯟꯕ ꯃꯌꯥꯝ ꯆꯥꯅꯩꯁꯦ ꯆꯥꯏꯅꯤꯁꯅꯦꯕ꯫ ꯆꯥꯏꯅꯤꯁꯁꯦ ꯍꯧꯖꯤꯛ, ꯁꯦ ꯁꯨꯝ ꯑꯦꯛꯖꯥꯝꯄꯜ ꯑꯃꯀꯣ, ꯐꯦꯃꯤꯂꯤ ꯑꯃ ꯔꯦꯁꯇꯨꯔꯦꯟ ꯑꯃ ꯆꯪꯉꯁꯦ꯫ ꯈꯔ ꯅꯍꯥ ꯑꯣꯏꯕ ꯑꯃꯅ ꯀꯣꯔꯤꯌꯟ ꯆꯥꯅꯤꯡꯉꯅꯤꯀꯣ, ꯅꯨꯄꯤ ꯃꯆꯥ ꯍꯥꯏꯇꯥꯔꯦ, ꯑꯗꯒꯤ ꯈꯔ ꯑꯍꯟ, ꯑꯩꯈꯣꯏ ꯏꯃꯥ ꯍꯣꯏ, ꯐ꯭ꯔꯥꯏ ꯔꯥꯏꯁ ꯑꯃ ꯑꯗꯨꯝ ꯍꯥꯏꯔꯛꯑꯅꯤ, ꯆꯤꯀꯟ ꯆꯧ ꯑꯃ, ꯆꯥꯏꯅꯤꯁ ꯔꯣꯝꯗ ꯑꯗꯨꯝ ꯆꯠꯈꯤꯗꯣꯏꯅꯦꯕ꯫ ꯑꯗꯨꯅ ꯃꯥ ꯃꯦꯟ ꯑꯣꯏꯅ ꯍꯥꯏꯇꯥꯔꯦ, ꯁꯤ ꯆꯥꯏꯅꯤꯁꯁꯦ ꯁꯤ ꯌꯥꯝꯅ ꯐꯖꯅ ꯇꯧꯋꯦ꯫ ꯑꯗꯨꯒ ꯍꯣꯏ, ꯃꯥꯏ ꯁꯦꯛꯁꯟ, ꯃꯥꯏ ꯑꯉꯥꯡ ꯃꯆꯥꯅ ꯀꯣꯔꯤꯌꯟ ꯄꯥꯝꯕꯅ ꯀꯣꯔꯤꯌꯟ ꯀꯣ, ꯑꯗꯒꯤ ꯃꯦꯟ, ꯑꯗꯒꯤ ꯁꯤꯡꯖꯨꯁꯨ ꯌꯥꯝꯅ, ꯁꯤꯡꯖꯨꯁꯦ ꯌꯥꯝ ꯄꯥꯝꯅꯕ ꯑꯃ ꯑꯣꯏꯕ꯫ ꯁꯤꯡꯖꯨꯁꯤꯗꯤ ꯑꯩꯈꯣꯏ ꯂꯣꯏ ꯆꯥꯅꯩꯗꯅ, ꯑꯩꯈꯣꯏ ꯁ꯭ꯋꯥꯏꯗ ꯀꯩꯅꯣ ꯇꯧꯕꯅꯤꯅ꯫ ꯁꯤꯡꯖꯨꯁꯨ ꯌꯥꯝ ꯄꯥꯝꯅꯩ, ꯌꯥꯝ ꯄꯥꯝꯅ ꯀꯩꯅꯣ ꯇꯧꯋꯤ꯫ ꯑꯗꯨꯒ ꯑꯩꯈꯣꯏꯒꯤ ꯍꯧꯖꯤꯛ ꯑꯩꯅ ꯍꯥꯏꯅꯤꯡꯕ ꯑꯃ ꯂꯩ ꯁꯤꯗ꯫ ꯑꯩꯈꯣꯏꯒꯤ ꯋꯥꯔꯒꯤ ꯃꯔꯝꯅ ꯑꯣꯏꯔꯒ ꯃꯌꯥꯝꯁꯦ ꯂꯣꯏꯅꯃꯛ ꯋꯥꯅꯔꯦꯗꯅ꯫ ꯍꯧꯖꯤꯛ ꯑꯅꯧꯕ ꯍꯥꯟꯅ ꯇꯧꯔꯤꯁꯦ ꯔꯦꯁꯇꯨꯔꯦꯟꯗ ꯆꯠꯂꯒ ꯆꯥꯕ, ꯄꯤꯛꯅꯤꯛ ꯆꯠꯄ ꯍꯧꯖꯤꯛ ꯑꯃꯐꯥꯎ ꯌꯥꯗ꯭ꯔꯦ ꯃꯌꯥꯝ ꯂꯣꯏꯅꯃꯛꯀꯣ꯫ ꯑꯩꯈꯣꯏ ꯍꯧꯖꯤꯛ ꯌꯥꯝ ꯋꯥꯔꯒꯤ ꯃꯇꯝꯅꯤꯅ ꯍꯧꯖꯤꯛ ꯑꯅꯧꯕ ꯊꯣꯛꯂꯛꯏꯕ ꯑꯩꯈꯣꯏꯒꯤ ꯁ꯭ꯇ꯭ꯔꯤꯠ ꯐꯨꯗꯁꯦ ꯍꯧꯖꯤꯛ ꯌꯥꯝ ꯀꯟꯅ ꯆꯠꯂꯦꯕꯀꯣ꯫ ꯑꯩꯈꯣꯏꯁꯨ, ꯑꯩꯈꯣꯏ ꯗꯦꯂꯤꯚꯔꯤ ꯈꯛꯇꯪ ꯇꯧꯕ ꯅꯠꯇꯦ, ꯑꯩꯈꯣꯏ ꯗꯦꯂꯤꯚꯔꯤ ꯈꯛꯇꯪ ꯇꯧꯖꯔꯒꯁꯨ ꯑꯩꯈꯣꯏꯒꯤ ꯃꯌꯥꯝꯅ ꯆꯥꯅꯔꯤꯕ ꯏꯝꯐꯥꯜ ꯃꯅꯨꯡꯁꯤꯗꯀꯣ, ꯑꯩꯈꯣꯏ ꯐꯖꯅ ꯁ꯭ꯇꯗꯤ ꯇꯧꯖꯩꯌꯦꯕ꯫ ꯀꯩꯀꯩ ꯍꯧꯖꯤꯛ ꯀꯩꯀꯩ ꯑꯅꯧꯕ ꯇ꯭ꯔꯦꯟ ꯀꯩꯀꯩ ꯆꯠꯂꯤ, ꯀꯃꯥꯏꯅ ꯀꯔꯤ ꯆꯥꯏ, ꯑꯗꯩ ꯀꯣꯔꯤꯌꯟ ꯑꯃꯨꯛ ꯆꯠꯂꯤ, ꯀꯣꯔꯤꯌꯟꯁꯨ ꯑꯗꯨꯝ ꯈꯔ ꯑꯗꯨꯝ ꯆꯠꯂꯦ꯫ ꯑꯗꯒꯤ ꯍꯧꯖꯤꯛ ꯁ꯭ꯇ꯭ꯔꯤꯠ ꯐꯨꯗꯁꯦ ꯁꯦꯇꯔꯗꯦ ꯁꯟꯗꯦꯀꯣ ꯃꯌꯥꯝ ꯆꯠꯄ ꯐꯪꯗ꯭ꯔꯕꯅꯤꯅꯀꯣ, ꯀꯣꯏꯕꯗꯣ, ꯀꯣꯏꯕ ꯂꯥꯛ ꯐꯪꯗ꯭ꯔꯕꯅꯤꯅ ꯍꯧꯖꯤꯛ ꯁ꯭ꯇ꯭ꯔꯤꯠ ꯐꯨꯗꯁꯦ ꯌꯥꯝꯅ ꯀꯩꯅꯣ ꯑꯅꯧꯕ ꯇ꯭ꯔꯦꯟꯅꯦꯅ ꯍꯥꯏꯇꯥꯔꯦ꯫ ꯑꯩꯈꯣꯏ ꯗꯦꯂꯤꯚꯔꯕꯨꯗꯤ ꯇꯧꯗꯦ, ꯑꯗꯨ ꯑꯣꯏꯇꯥꯔꯁꯨ ꯑꯩꯈꯣꯏ ꯁ꯭ꯇꯗꯤ ꯇꯧꯕꯗ ꯑꯗꯨꯝ ꯌꯥꯎꯋꯦꯕ꯫ ꯁꯨꯃꯥꯏꯅ ꯃꯈꯟ ꯃꯈꯟ ꯍꯣꯡꯉꯛꯄꯁꯤꯡꯁꯦ ꯑꯩꯈꯣꯏ ꯈꯪꯗꯕ ꯌꯥꯗꯦꯕ, ꯃꯌꯥꯝꯅ ꯄꯥꯝꯅꯕ ꯁꯨꯃꯥꯏꯅ ꯇꯧꯔꯒ꯫ ꯌꯥꯝ ꯅꯨꯡꯉꯥꯏꯖꯩ ꯗꯥ ꯚꯥꯔꯠ, ꯋꯥꯔꯤꯁꯨ ꯌꯥꯝ ꯅꯨꯡꯉꯥꯏꯔꯤ꯫ ꯃꯇꯥꯡ ꯁ꯭ꯋꯥꯏꯁꯤꯗ ꯕ꯭ꯔꯦꯛ ꯃꯆꯥ ꯑꯃꯈꯛ ꯂꯧꯃꯤꯟꯅꯁꯤ꯫ ꯌꯥꯏ, ꯌꯥꯏ꯫ ꯃꯇꯥꯡ ꯁ꯭ꯋꯥꯏꯁꯤꯗ ꯕ꯭ꯔꯦꯛ ꯃꯆꯥ ꯑꯃꯈꯛ ꯂꯧꯖꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯃꯦꯖꯣ ꯍꯕꯅ ꯃꯤꯌꯥꯝꯗ ꯑꯍꯥꯟꯕ ꯑꯣꯏꯅ ꯁꯥꯝꯁꯨꯡ ꯁ꯭ꯃꯥꯔꯠꯐꯣꯟꯗ ꯏꯟꯇꯔꯦꯁ ꯑꯃꯠꯇ ꯌꯥꯎꯗꯅ ꯂꯣꯟꯗ ꯂꯧꯕ ꯌꯥꯕꯒꯤ ꯈꯨꯗꯣꯡꯆꯥꯕ ꯄꯤꯖꯔꯤ꯫ ꯃꯁꯤꯗ ꯅꯠꯇꯅ ꯔꯤꯌꯦꯜꯃꯤ, MI, ꯋꯥꯟꯄ꯭ꯂꯁ, ꯚꯤꯚꯣꯅꯆꯤꯡꯕ ꯁ꯭ꯃꯥꯔꯠꯐꯣꯟꯁꯤꯡꯗ ꯑꯍꯣꯡꯕ ꯃꯃꯜꯗ ꯐꯪꯍꯟꯖꯔꯤ꯫ ꯑꯀꯨꯞꯄ ꯃꯔꯣꯜꯒꯤꯗꯃꯛ ꯂꯦꯡꯁꯤꯟꯕꯤꯔꯛꯁꯤ ꯃꯦꯖꯣ ꯍꯕ, ꯀꯩꯁꯥꯝꯄꯥꯠ, ꯀꯣꯟꯖꯦꯡ ꯍꯖꯥꯔꯤ ꯂꯩꯀꯥꯏ꯫ Seizure Free OPD Consultation, North East ꯏꯟꯗꯤꯌꯥꯒꯤ ꯑꯍꯥꯟꯕ NABH accredited medical college hospital ꯑꯁꯤꯅ ꯃꯤꯄꯨꯝ ꯈꯨꯗꯤꯡꯃꯛꯇ ꯑꯦꯐꯣꯔꯗꯦꯕꯜ ꯀ꯭ꯋꯥꯂꯤꯇꯤ ꯍꯦꯜꯊ ꯀꯦꯌꯔ ꯐꯪꯍꯟꯅꯕꯒꯤ ꯄꯥꯟꯗꯝꯗ ꯐ꯭ꯔꯤ OPD consultation camp ꯑꯃ 17 ꯖꯅꯋꯥꯔꯤꯗꯒꯤ 29 ꯐꯦꯕ꯭ꯔꯨꯋꯥꯔꯤ ꯐꯥꯎꯕ ꯁꯤꯖꯔ ꯍꯣꯁꯄꯤꯇꯥꯜꯁ ꯂꯥꯡꯒꯣꯜꯗ ꯄꯥꯡꯊꯣꯛꯆꯔꯒꯅꯤ꯫ ꯏꯟꯚꯦꯁꯇꯤꯒꯦꯁꯟꯁꯇ 15%, ꯁꯔꯖꯔꯤ, ꯃꯦꯗꯤꯁꯤꯟ ꯑꯃꯁꯨꯡ ꯏꯝꯃ꯭ꯌꯨꯅꯥꯏꯖꯦꯁꯟꯗ 10% ꯀꯟꯁꯦꯁꯟꯁꯨ ꯐꯪꯕꯤꯒꯅꯤ꯫ ꯑꯀꯨꯞꯄ ꯃꯔꯣꯜ ꯁꯤꯖꯔ ꯍꯣꯁꯄꯤꯇꯥꯜꯁꯇꯒꯤ ꯈꯪꯕꯤꯕ ꯌꯥꯒꯅꯤ꯫ ꯕ꯭ꯔꯦꯛꯀꯤ ꯃꯇꯨꯡ ꯑꯁꯤꯗ ꯃꯌꯥꯝ ꯑꯃꯨꯛꯀ ꯍꯟꯅ ꯇꯔꯥꯝꯅ ꯑꯣꯛꯆꯔꯤ꯫ ꯗꯥ ꯚꯥꯔꯠ, ꯃꯈꯥ ꯇꯥꯅ ꯑꯩꯈꯣꯏꯅ ꯈꯪꯖꯅꯤꯡꯕꯁꯦ, ꯑꯩꯈꯣꯏꯒꯤ ꯇꯦꯁ ꯑꯣꯐ ꯏꯝꯐꯥꯜ ꯍꯥꯏꯔꯤꯕ ꯐꯨꯗ ꯗꯦꯂꯤꯚꯔꯤ ꯁꯔꯚꯤꯁꯁꯦꯀꯣ, ꯑꯣꯟꯂꯥꯏꯟꯒꯤ ꯑꯣꯏꯕ ꯐꯨꯗ ꯗꯦꯂꯤꯚꯔꯤ ꯁꯔꯚꯤꯁꯁꯦ ꯍꯧꯗꯣꯔꯛꯄ ꯃꯇꯝꯗ ꯅꯨꯡꯉꯥꯏꯕ, ꯑꯋꯥꯕ ꯃꯈꯜ ꯀꯌꯥ ꯑꯃꯗꯤ ꯁꯣꯏꯗꯅꯃꯛꯀꯤ ꯊꯦꯡꯅꯔꯝꯃꯅꯤ꯫ ꯕꯤꯖꯤꯅꯦꯁ ꯍꯥꯏꯕꯃꯛꯇꯕꯨ ꯑꯞꯁ ꯑꯦꯟ ꯗꯥꯎꯟ ꯂꯣꯏꯅꯃꯛ ꯂꯩꯕꯅꯤꯀꯣ꯫ ꯑꯗꯨꯅ ꯈ꯭ꯋꯥꯏꯗꯒꯤ ꯋꯥꯈꯤꯕ ꯍꯥꯏꯕ ꯇꯥꯔꯦ, ꯊꯃꯣꯏꯗ ꯅꯨꯡꯉꯥꯏꯈꯤꯕ ꯃꯌꯥꯝ ꯂꯩꯔꯝꯗꯣꯏꯅꯦꯕꯀꯣ꯫ ꯑꯗ ꯈ꯭ꯋꯥꯏꯗꯒꯤ ꯅꯨꯡꯉꯥꯏꯈꯤꯗꯕ ꯍꯥꯏꯇꯥꯔꯦ, ꯑꯗꯨꯒ ꯈ꯭ꯋꯥꯏꯗꯒꯤ ꯅꯨꯡꯉꯥꯏꯕ ꯃꯤꯀꯨꯞ ꯑꯃꯒ ꯑꯅꯤꯁꯤꯒꯤ ꯃꯇꯥꯡꯗ ꯁꯤꯌꯔ ꯇꯧꯕꯤꯌꯣ꯫ ꯑꯩꯈꯣꯏꯒꯤ ꯈ꯭ꯋꯥꯏꯗꯒꯤ ꯅꯨꯡꯉꯥꯏꯇꯕꯒꯤ ꯍꯥꯟꯅ ꯇꯧꯔꯒꯦ꯫ ꯅꯨꯡꯉꯥꯏꯇꯕꯁꯦ ꯃꯗꯔꯁ ꯗꯦ꯫ ꯃꯗꯔꯁ ꯗꯦ ꯁꯤꯃꯗꯤ ꯀꯥꯎꯔꯔꯣꯏ꯫ ꯑꯩꯒꯤ ꯀꯩꯅꯣ, ꯑꯩ ꯅꯨꯄꯤꯅꯁꯨꯀꯣ, ꯃꯥꯅꯁꯨ ꯌꯥꯝ ꯅꯨꯡꯉꯥꯏꯈꯤꯗꯦꯕ꯫ ꯑꯩꯈꯣꯏ ꯈ꯭ꯋꯥꯏ ꯅꯨꯡꯉꯥꯏꯈꯤꯗꯕ ꯃꯗꯔꯁ ꯗꯦꯁꯦ ꯀꯦꯛ ꯑꯣꯔꯗꯔ ꯌꯥꯝ ꯇꯧꯅꯩꯌꯦꯕ꯫ ꯀꯦꯛꯁꯦ ꯀꯃꯥꯏꯅ ꯇꯧꯒꯦ, ꯑꯩ ꯕꯦꯀꯔꯤ ꯃꯤꯡꯗꯨꯗꯤ ꯍꯥꯏꯖꯔꯔꯣꯏꯒꯦ꯫ ꯑꯩꯈꯣꯏꯒꯤ ꯈ꯭ꯋꯥꯏ ꯅꯨꯡꯉꯥꯏꯈꯤꯗꯕ ꯅꯨꯃꯤꯠꯅꯤ꯫ ꯄ꯭ꯔꯤ ꯑꯣꯔꯗꯔ ꯍꯥꯟꯅ 30ꯃꯨꯛꯀꯤꯁꯦ ꯄꯤꯈ꯭ꯔꯦ꯫ ꯑꯗꯨꯒ ꯃꯗꯔꯁ ꯗꯦꯁꯤꯗꯕꯨ ꯃꯌꯥꯝ ꯃꯃꯥꯒꯤꯅꯦꯕ, ꯌꯥꯝ ꯁ꯭ꯄꯤꯁꯦꯜ ꯑꯣꯏꯕ ꯀꯩꯅꯣꯅꯦꯕ꯫ ꯁꯤ ꯑꯩꯈꯣꯏꯅ ꯗꯦꯂꯤꯚꯔ ꯇꯧꯔꯛꯀꯗꯣꯏꯅꯦꯕ꯫ ꯁꯤꯗ ꯑꯃꯈꯛ ꯑꯩꯈꯣꯏꯅ ꯗꯦꯂꯤꯚꯔꯁꯦ ꯁꯤ ꯇꯧꯕꯤꯌꯣ, ꯑꯣꯔꯗꯔ ꯃꯌꯥꯝꯁꯦ ꯄꯤꯈ꯭ꯔ, ꯍꯣꯏ, ꯍꯣꯏ, ꯌꯥꯅꯤ ꯍꯥꯏꯔꯒ ꯃꯇꯝ ꯆꯥꯅ ꯄꯤꯕ ꯉꯝꯗꯕ꯫ ꯏꯚꯟ 9:30 ꯅꯨꯡꯗꯥꯡꯒꯤ ꯊꯤꯟꯕ ꯌꯥꯎꯈꯤꯑꯕ꯫ ꯃꯤꯅ ꯆꯥꯛ ꯆꯥꯕ ꯂꯣꯏꯕꯒ ꯌꯥꯎꯔꯝꯃꯦꯕ꯫ ꯁꯤ ꯈꯤꯇꯪ ꯅꯨꯡꯉꯥꯏꯈꯤꯗꯕ ꯍꯥꯏꯇꯥꯔꯦ꯫ ꯁꯤ ꯑꯩꯈꯣꯏ ꯁꯥꯏꯠꯇꯩꯗꯤ ꯌꯥꯝ ꯍꯣꯠꯅꯖꯕ꯫ ꯑꯗꯣ ꯑꯗꯨꯒꯤ ꯃꯇꯨꯡꯗ ꯁꯤꯒꯤ ꯍꯥꯏꯔꯤꯕ ꯕꯦꯀꯔꯤꯁꯤꯅ ꯑꯩꯈꯣꯏꯗ ꯌꯥꯝꯅ ꯅꯨꯡꯉꯥꯏꯈꯤꯗꯕ ꯑꯗꯨꯒꯤ ꯅꯨꯃꯤꯠꯇꯣ ꯍꯥꯏꯇꯥꯔꯦ꯫ ꯀꯞꯄꯛꯄ ꯐꯥꯎ ꯌꯥꯎꯋꯦꯕ ꯀꯁꯇꯃꯔ꯫ ꯀꯁꯇꯃꯔꯅ ꯀꯞꯄꯛꯄ ꯍꯥꯏꯁꯦ ꯂꯣꯏꯔꯕꯅꯦ꯫ ꯍꯥꯏꯗꯤ ꯃꯥꯒꯤ ꯃꯅꯦꯝꯕꯣꯛꯀꯤ ꯃꯥꯅ ꯂꯨꯍꯣꯡꯉꯛꯇ ꯉꯥꯏꯔꯤꯕꯅꯦꯕ꯫ ꯃꯥꯅ ꯍꯥꯏꯔꯛꯑꯦꯕ ꯑꯩꯈꯣꯏꯗ ꯌꯥꯝ ꯅꯨꯡꯉꯥꯏꯇꯅꯀꯣ, "ꯁꯤꯒꯤꯁꯦ ꯀꯦꯛ ꯑꯝꯇ ꯑꯩꯒꯤ ꯀꯩꯅꯣꯒꯤꯅꯦ, ꯏꯅꯦꯝꯕꯣꯛꯀꯤꯅꯦ, ꯗꯦꯂꯤꯚꯔ ꯇꯧꯕꯤꯌꯨ" ꯍꯥꯏꯔꯒ ꯃꯗꯔꯁ ꯗꯦꯒꯤ ꯑꯣꯏꯅ ꯃꯥꯅ꯫ ꯑꯗꯣ ꯌꯥꯝꯅ ꯅꯨꯡꯉꯥꯏꯈꯤꯗꯕ ꯁꯤꯒꯤ ꯅꯨꯃꯤꯠꯁꯤꯃꯗꯤ ꯑꯩ ꯈ꯭ꯋꯥꯏ ꯅꯨꯡꯉꯥꯏꯈꯤꯗꯦ꯫ ꯑꯩꯈꯣꯏ ꯉꯝꯅꯕꯗꯤ ꯑꯩꯈꯣꯏꯁꯨ, ꯑꯩ ꯏꯁꯥꯃꯛ ꯌꯥꯎꯔꯒꯁꯨ ꯀꯣꯏꯆꯦꯟ ꯆꯦꯜꯂꯒꯀꯣ, ꯑꯗꯨꯃꯥꯏꯅ ꯇꯧꯈꯤ꯫ ꯑꯗꯣ ꯁꯤꯃꯗꯤ ꯑꯩ ꯌꯥꯝ ꯅꯨꯡꯉꯥꯏꯈꯤꯗꯦ ꯍꯥꯏꯇꯥꯔꯦ꯫ ꯑꯗꯩ ꯅꯨꯡꯉꯥꯏꯕ ꯑꯃꯅ ꯑꯩꯈꯣꯏꯒꯤ ꯅꯨꯡꯉꯥꯏꯕ ꯀꯩꯅꯣ ꯃꯣꯃꯦꯟ ꯍꯥꯏꯇꯥꯔꯦꯀꯣ꯫ ꯑꯩꯅ ꯀꯃꯥꯏꯅ ꯇꯧꯒꯦꯗ, ꯑꯩꯈꯣꯏꯒꯤ ꯁꯔꯚꯤꯁꯁꯦ ꯍꯧꯔꯦ, ꯆꯍꯤ ꯑꯃꯃꯨꯛꯁꯦ ꯑꯩꯈꯣꯏꯒꯤ, ꯑꯩꯒꯤ ꯇꯥꯔꯒꯦꯠꯁꯦ, ꯑꯩꯈꯣꯏ ꯇꯥꯔꯒꯦꯠ ꯑꯃꯃꯝ ꯊꯝꯃꯦꯕ꯫ ꯆꯍꯤ ꯑꯃ ꯁꯨꯕꯐꯥꯎꯁꯦ ꯑꯩꯈꯣꯏꯒꯤ ꯁꯨꯗ꯭ꯔꯤꯉꯩꯗ ꯍꯥꯏꯇꯥꯔꯦ, ꯑꯩꯈꯣꯏꯒꯤ ꯑꯣꯔꯗꯔ ꯅꯣꯡꯃꯒꯤ 100ꯁꯦ ꯌꯥꯝ ꯌꯧꯅꯤꯡꯕ ꯑꯩꯒꯤꯀꯣ, 100 ꯄꯔ ꯑꯣꯔꯗꯔ ꯀꯥꯏꯅꯀꯣ꯫ ꯌꯧꯅꯤꯡꯕꯁꯦ ꯌꯧꯔꯛꯇꯦ꯫ 100ꯁꯦ ꯀꯔꯝ ꯀꯥꯟꯗ ꯁꯨꯗꯣꯏꯅꯣꯁꯦ ꯅꯨꯡꯇꯤꯒꯤꯅꯦ, ꯍꯥꯏꯗꯤ ꯄꯨꯁ ꯇꯧꯅꯕ ꯑꯩꯈꯣꯏ ꯀꯃꯥꯏꯅ ꯑꯣꯔꯗꯔ ꯂꯥꯛꯀꯅꯤ, ꯑꯗꯒꯤ ꯃꯥꯔꯀꯦꯇꯤꯡ ꯀꯃꯥꯏꯅ, ꯂꯣꯏꯅꯃꯛ ꯑꯩꯈꯣꯏ ꯁꯤꯗ ꯀꯣꯛꯁꯦ ꯊꯥꯗꯔꯦ, 100ꯁꯦ ꯀꯃꯥꯏꯅ ꯌꯧꯅꯤꯁꯦ꯫ ꯑꯗꯣ ꯅꯣꯡꯃ ꯑꯩꯅ ꯏꯃꯥꯟꯅꯕꯒꯤ ꯃꯌꯨꯝ ꯍꯜꯂꯛꯄꯁꯤꯗꯀꯣ, ꯁꯤ ꯀꯩꯅꯣꯗ, ꯑꯩ ꯅꯨꯄꯤꯅ ꯐꯣꯟ ꯇꯧꯔꯛꯑꯦ, "ꯑꯣꯔꯗꯔ 100 ꯌꯧꯔꯛꯑꯦ ꯉꯁꯤꯗꯤꯅ"꯫ ꯑꯗꯨꯒꯤ ꯅꯨꯃꯤꯠꯇ ꯑꯩ ꯒꯥꯔꯤ ꯈꯥꯝꯃꯦ꯫ ꯑꯗꯨꯒ ꯍꯥꯏꯗꯤ ꯒꯥꯔꯤ ꯈꯥꯝꯃꯒ ꯉꯥꯏꯍꯥꯛꯇꯪ ꯑꯩꯉꯣꯟꯗ ꯌꯥꯝꯅ ꯑꯩꯅ ꯆꯍꯤ ꯆꯨꯞꯄ ꯍꯣꯠꯅꯔꯒ, ꯆꯍꯤ ꯆꯪꯅ, ꯆꯍꯤ ꯆꯨꯞꯄ ꯀꯃꯥꯏꯅ ꯌꯧꯅꯤ ꯇꯥꯔꯒꯦꯠꯇꯣ, ꯑꯗꯨꯒꯤ ꯑꯦꯆꯤꯞ ꯇꯧꯗꯣꯏ ꯈ꯭ꯋꯥꯏꯗꯒꯤ ꯅꯨꯡꯉꯥꯏꯕ ꯅꯨꯃꯤꯠꯅꯤ ꯍꯥꯏꯇꯥꯔꯦ, ꯁꯤꯒꯤ ꯑꯩꯅ ꯇꯧꯔꯤꯕ ꯀꯩꯅꯣꯒꯤ ꯇꯥꯔꯒꯦꯠꯇꯣ ꯐꯪꯕꯗꯣ꯫ ꯌꯥꯝ ꯅꯨꯡꯉꯥꯏꯖꯩ꯫ ꯇꯞꯅ ꯇꯞꯅ ꯍꯣꯠꯅꯔꯛꯑꯒ ꯍꯥꯏꯕ ꯇꯥꯔꯦ, ꯍꯧꯖꯤꯛ ꯃꯤꯑꯣꯏ ꯀꯌꯥ ꯑꯃꯈꯛ ꯁꯥꯏ ꯕꯇꯤꯌꯥꯁ ꯑꯣꯐ ꯏꯝꯐꯥꯜꯁꯤꯅ ꯊꯕꯛ ꯄꯤꯔꯒꯀꯣ, ꯀꯅꯥ ꯀꯅꯥꯒꯨꯝꯕꯒꯤ ꯃꯇꯦꯡ ꯀꯌꯥ ꯑꯃꯈꯛꯁꯨ ꯑꯣꯏꯅꯔꯕꯅꯦꯕꯀꯣ꯫ ꯑꯗꯣ ꯁꯤꯒꯤ ꯃꯇꯥꯡꯁꯤꯗ ꯍꯥꯏꯕ ꯇꯥꯔꯦ, ꯍꯧꯖꯤꯛ Taste of Imphal Food Delivery Service ꯍꯥꯏꯔꯤꯕꯁꯤꯒꯤ ꯐꯔꯝꯁꯤꯅ ꯁꯤꯒꯤ ꯃꯈꯥꯗ ꯀꯌꯥ ꯌꯥꯝꯅ ꯑꯦꯝꯄ꯭ꯂꯣꯌꯤ ꯍꯥꯏꯕ ꯇꯥꯔꯦ, ꯀꯌꯥꯝ ꯌꯥꯝꯅ ꯂꯩꯔꯕꯒꯦ ꯍꯥꯏꯕꯁꯦ ꯁꯤꯁꯨ ꯊꯝꯕꯤꯌꯨ꯫ ꯑꯦꯝꯄ꯭ꯂꯣꯌꯤꯁꯦ ꯍꯥꯟꯅꯗꯤ ꯑꯩꯒꯤ ꯁ꯭ꯇꯥꯐ ꯍꯥꯏꯇꯥꯔꯦꯀꯣ, ꯑꯩꯒꯤꯗꯤ ꯇꯤꯝ ꯑꯣꯏꯅ ꯍꯥꯏꯌꯦ, ꯑꯩꯒꯤꯗꯤ ꯌꯥꯝ ꯀ꯭ꯂꯣꯁ ꯑꯣꯏꯅꯀꯣ꯫ ꯍꯧꯖꯤꯛ ꯃꯣꯏꯁꯦ, ꯁꯤ ꯑꯩꯒꯤ ꯇꯤꯝꯗ ꯌꯥꯎꯔꯤꯁꯦ, ꯃꯣꯏꯁꯦ ꯑꯩꯈꯣꯏꯒꯤ ꯍꯣꯠꯅꯕ ꯀꯟꯕ, ꯑꯩꯈꯣꯏꯒꯤ ꯌꯨꯝ ꯄꯨꯕꯁꯨ ꯌꯥꯎꯔꯤꯀꯣ꯫ ꯌꯥꯝꯅ ꯍꯣꯠꯅꯩ꯫ ꯃꯣꯏꯗꯤ ꯄꯨꯔꯥ ꯁꯦꯀ꯭ꯔꯤꯐꯥꯏꯁꯅꯤ꯫ ꯃꯤ ꯑꯃꯒꯤ ꯆꯥꯅꯕ ꯍꯣꯠꯅꯗꯣꯏꯅꯦꯕ꯫ ꯃꯣꯏ ꯆꯔꯥ ꯍꯦꯟꯕꯁꯨ ꯌꯥꯎꯋꯦꯕ꯫ ꯑꯣꯔꯗꯔ ꯂꯥꯛꯁꯜꯂꯒꯗꯤ ꯑꯩꯈꯣꯏꯒꯤ ꯔꯁ ꯑꯋꯥꯔ ꯍꯥꯏꯕ ꯃꯇꯝ ꯂꯩꯌꯦꯕ, ꯑꯣꯔꯗꯔ ꯌꯥꯝ ꯂꯥꯛꯄ ꯇꯥꯏꯃꯤꯡ꯫ ꯃꯣꯏꯒꯤ ꯉꯥꯏꯍꯥꯛꯇꯪ ꯕ꯭ꯔꯦꯛ ꯂꯧꯒꯦꯒꯁꯦ ꯐꯪꯗꯕ, ꯆꯥꯛꯀ ꯆꯥꯔꯛꯇ꯭ꯔꯒꯗꯤ ꯑꯗꯨꯝ ꯃꯣꯏ ꯑꯗꯨꯝ ꯆꯔꯥ ꯍꯦꯟꯕ ꯌꯥꯎꯏ꯫ ꯂꯣꯏꯔꯒ ꯃꯌꯥꯝꯒꯤ, ꯀꯁꯇꯃꯔ ꯃꯌꯥꯝꯒꯤ ꯂꯣꯏꯅꯃꯛ ꯅꯤꯡꯕ ꯊꯨꯡꯉꯒ ꯂꯣꯏꯅꯃꯛ ꯌꯧꯈ꯭ꯔꯦ ꯍꯥꯏꯔ ꯀꯥꯟꯗ ꯃꯣꯏꯒꯤ ꯀꯩꯅꯣ ꯇꯧꯔꯛꯀꯗꯣꯏꯅꯦꯕ꯫ ꯑꯗꯨꯅ ꯑꯩꯒꯤ ꯁ꯭ꯇꯥꯐꯁꯤꯡꯁꯦ ꯌꯥꯝꯅ ꯌꯥꯝꯅ ꯊꯥꯒꯠꯂꯦ꯫ ꯑꯗꯣ ꯍꯧꯖꯤꯛ ꯑꯩꯒꯤ ꯂꯩꯔꯤꯕ ꯁ꯭ꯇꯥꯐꯁꯦ ꯍꯧꯖꯤꯛꯇꯤ ꯌꯥꯝꯗ꯭ꯔꯦ, ꯍꯥꯏꯕꯗꯤ ꯋꯥꯔꯒꯤ ꯃꯇꯨꯡꯗ ꯍꯧꯖꯤꯛ ꯊꯣꯛꯏꯕ ꯂꯥꯟꯁꯤꯒꯤ ꯃꯇꯨꯡ ꯏꯟꯅ ꯃꯌꯥꯝ ꯀꯩꯅꯣ, ꯏꯚꯟ ꯐ꯭ꯔꯟꯠ ꯂꯥꯏꯟꯗ ꯌꯥꯎꯈꯤꯕꯁꯨ ꯌꯥꯎꯔꯦ ꯑꯩꯒꯤ ꯁ꯭ꯇꯥꯐꯀꯣ꯫ ꯐ꯭ꯔꯟꯠ ꯂꯥꯏꯟꯗ ꯆꯪꯈꯤꯕ, ꯑꯩꯈꯣꯏꯒꯤ ꯉꯝꯈꯩ ꯉꯥꯛꯀꯅꯦꯅꯀꯣ꯫ ꯑꯗꯒꯤ ꯍꯧꯖꯤꯛ ꯂꯩꯔꯤꯁꯦ ꯑꯩꯈꯣꯏꯗ ꯀꯩꯅꯣꯅꯦ, 10ꯃꯨꯛꯇꯪ ꯉꯥꯏꯔꯦ ꯍꯥꯏꯇꯥꯔꯦ꯫ ꯍꯥꯟꯅ ꯋꯥꯔꯒꯤ ꯃꯃꯥꯡꯗ ꯂꯩꯔꯝꯃꯤꯁꯤꯅ 25 ꯇꯨ 30꯫ ꯑꯩꯈꯣꯏꯒꯤꯗꯤ ꯐꯤꯛꯁ ꯑꯣꯏꯅ ꯂꯩꯇꯦꯕ ꯁ꯭ꯇꯥꯐꯁꯦ꯫ ꯑꯃꯨꯛ ꯇꯣꯛꯈꯤꯅꯤ ꯗꯦꯂꯤꯚꯔꯤ ꯁ꯭ꯇꯥꯐ, ꯑꯃꯨꯛ ꯌꯥꯎꯔꯛꯀꯅꯤ ꯑꯃꯃꯨꯛ꯫ ꯑꯗꯣ ꯑꯩꯈꯣꯏꯗ ꯃꯤ ꯍꯥꯟꯅꯒꯤ ꯋꯥꯔ ꯃꯃꯥꯡꯗ ꯑꯩꯈꯣꯏꯗ ꯂꯩꯕꯁꯦ 25 ꯇꯨ 30 ꯂꯩ꯫ ꯍꯧꯖꯤꯛꯅ ꯑꯣꯟꯂꯤ 10, 10ꯁꯤꯅ ꯂꯣꯏꯅꯃꯛ ꯆꯂꯥꯏꯔꯛꯏꯅꯦꯕ꯫ ꯍꯥꯏꯗꯤ ꯑꯃꯕꯨ ꯑꯣꯏꯔꯣ, ꯍꯥꯏꯗꯤ ꯑꯣꯔꯗꯔꯁꯨ ꯍꯧꯖꯤꯛꯇꯤ ꯂꯥꯟꯒꯤ ꯃꯇꯝꯅꯤꯅ ꯌꯥꯝꯅ ꯍꯜꯂꯦꯀꯣ, ꯃꯌꯥꯝꯁꯦ ꯂꯣꯏꯅꯃꯛ ꯋꯥꯅꯔꯕꯅꯤꯅ꯫ ꯑꯗꯨꯅ ꯌꯥꯝꯅ ꯍꯜꯂꯕꯅꯤꯅ ꯑꯗꯨ ꯁ꯭ꯇꯤꯜ ꯁꯔꯚꯥꯏꯚ ꯇꯧꯅꯕꯅꯦ ꯑꯩꯈꯣꯏꯅ ꯍꯧꯖꯤꯛ ꯇꯧꯔꯤꯁꯦ꯫ ꯑꯗꯒꯤ ꯋꯥꯔꯁꯤꯗ ꯑꯩꯅ ꯂꯦꯞꯄꯒꯦꯅ ꯈꯜꯂꯦꯕ ꯁꯔꯚꯤꯁꯁꯦ꯫ ꯂꯦꯞꯁꯦꯅ ꯑꯩꯈꯣꯏ ꯈꯜꯂꯝꯃꯦ ꯍꯧꯔꯛꯄꯗ꯫ 3 ꯃꯦꯗ꯫ ꯑꯃꯨꯛ ꯍꯧꯔꯛꯏꯁꯤꯒꯤ ꯃꯔꯝꯗꯤ ꯑꯩꯈꯣꯏꯒꯤ ꯁ꯭ꯇꯥꯐ ꯌꯥꯎꯋꯦ ꯍꯥꯏꯇꯥꯔꯦ, ꯆꯨꯔꯆꯥꯟꯄꯨꯔꯗꯒꯤ꯫ ꯁꯤꯗ ꯀꯩꯅꯣ ꯇꯧꯔꯒ ꯂꯩꯕ, ꯚꯔꯥꯗ ꯂꯩꯔꯒ ꯊꯕꯛ ꯌꯥꯎꯕ꯫ ꯑꯗꯩ ꯃꯊꯪ ꯃꯊꯪ ꯂꯥꯟꯒꯤ ꯁꯨꯇꯤ ꯊꯥꯕꯗꯨꯗ ꯀꯃꯥꯏꯅ ꯇꯧꯔꯦ ꯈꯣꯠꯂꯦ, ꯂꯦꯞꯄꯁꯤꯅ ꯈꯟꯅꯔꯦ꯫ ꯚꯔꯥꯗ ꯂꯩꯕꯁꯦ ꯑꯩꯁꯦ ꯅꯤꯡꯁꯤꯡꯉꯛꯑꯦꯕ, "ꯅꯣꯏ ꯀꯃꯥꯏ ꯀꯃꯥꯏꯅ ꯇꯧꯔꯤ? ꯂꯥꯟꯁꯦ ꯀꯟꯖꯜꯂꯛꯑꯕꯅꯤꯅ ꯀꯃꯥꯏꯅ ꯇꯧꯔꯤ ꯈꯣꯠꯂꯤ?" ꯍꯥꯏꯗ, ꯕ꯭ꯔꯗꯔ, ꯁꯨꯃꯥꯏꯅ ꯍꯞꯇꯥ ꯑꯃꯗꯤ ꯌꯥꯈꯤꯅꯤ, ꯍꯥꯏꯗꯤ ꯃꯣꯏꯁꯨ ꯁꯨꯖꯔꯒ ꯆꯥꯖꯕꯅꯤꯅꯀꯣ, ꯅꯣꯡꯃꯒꯤ꯫ ꯑꯗꯩ ꯌꯨꯝꯁꯨ ꯆꯨꯔꯆꯥꯟꯄꯨꯔꯗꯒꯤ ꯑꯣꯏꯔꯦ꯫ ꯑꯗꯨꯃꯥꯏꯅ ꯇꯧꯕꯗ ꯁꯤꯗꯤ ꯂꯦꯞꯄꯗꯤ ꯌꯥꯔꯔꯣꯏꯅ ꯑꯩꯈꯣꯏꯁꯦ ꯑꯃꯨꯛ ꯈꯟꯅꯔꯦ꯫ ꯀꯃꯥꯏꯅ ꯇꯧꯁꯤꯒꯦ? ꯑꯗꯨ ꯍꯥꯏꯇꯥꯔꯗꯤ ꯀꯥꯔꯐ꯭ꯌꯨꯒꯗꯨ ꯆꯠꯂꯦꯕ ꯑꯩꯈꯣꯏ꯫ ꯍꯥꯏꯕꯗꯤ ꯀꯥꯔꯐ꯭ꯌꯨ ꯄꯨꯂꯤꯁꯅ ꯊꯤꯡꯕ, ꯍꯥꯏꯗꯤ ꯁ꯭ꯇꯦꯠꯀꯤ ꯑꯩꯈꯣꯏꯒꯤ ꯂꯣꯒꯤꯀꯣ, ꯁꯨꯃꯥꯏꯅ ꯀꯥꯔꯐ꯭ꯌꯨ ꯂꯣꯏꯔꯦ꯫ ꯑꯩꯅ ꯍꯥꯏꯔꯦ, "ꯅꯣꯏ ꯁꯨꯃꯥꯏꯅ ꯇꯧꯔꯣ, ꯋꯥꯔꯁꯨ ꯍꯤꯡꯗꯕꯗꯤ ꯌꯥꯗꯦꯗꯅ, ꯃꯤꯒꯤ ꯁꯔꯚꯥꯏꯚ ꯇꯧꯅꯕ ꯍꯥꯏꯇꯥꯔꯦ, ꯃꯥꯒꯤ ꯈꯟꯕꯤꯗ ꯌꯥꯗꯦ꯫" ꯑꯗꯨꯅ ꯑꯩꯈꯣꯏꯅ ꯍꯧꯈꯤꯕꯁꯦ ꯃꯥꯒꯤ ꯍꯟꯗꯛꯀꯤ ꯋꯥꯔꯒꯤ ꯃꯅꯨꯡꯁꯤꯗ ꯃꯥꯒꯤ ꯈꯜꯂꯒꯀꯣ, ꯃꯦꯟ ꯑꯣꯏꯅ ꯑꯗꯨꯃꯥꯏꯅ ꯇꯧꯔꯒ ꯍꯧꯖꯤꯛꯁꯨ ꯕꯤꯖꯤꯅꯦꯁꯅꯦ ꯍꯥꯏ ꯀꯩꯅꯣ ꯇꯧꯕ ꯌꯥꯗꯦ, ꯍꯥꯟꯅꯒꯤꯗꯨ ꯅꯠꯇ꯭ꯔꯦꯕ꯫ ꯃꯑꯣꯡ ꯑꯃ ꯐꯖꯅ ꯑꯣꯜꯂꯦ꯫ ꯑꯗꯨꯅ ꯍꯧꯖꯤꯛ ꯉꯝꯅꯕ ꯑꯩꯒꯤ ꯁ꯭ꯇꯥꯐꯁꯤꯡꯁꯤꯒꯤ ꯃꯣꯏꯒꯤ ꯍꯥꯏꯇꯥꯔꯦ, ꯑꯗꯒꯤ ꯑꯩꯈꯣꯏꯒꯤ ꯁꯔꯚꯥꯏꯚ ꯇꯧꯅꯕꯒꯤ ꯁ꯭ꯇꯦꯖꯇ ꯑꯣꯏꯅ ꯁꯨꯃꯥꯏꯅ ꯌꯥꯝ ꯋꯥꯅ ꯍꯧꯖꯤꯛ ꯂꯩ ꯍꯥꯏꯇꯥꯔꯦ꯫ ꯑꯗꯨꯒ ꯗꯥ ꯚꯥꯔꯠ, ꯍꯧꯖꯤꯛꯁꯦ ꯗꯥ ꯚꯥꯔꯠꯅ ꯍꯧꯖꯤꯛ ꯐꯥꯎꯕꯗ ꯕꯤꯖꯤꯅꯦꯁꯁꯦ ꯍꯥꯏꯇꯥꯔꯦ, ꯆꯂꯥꯏꯔꯛꯄ ꯃꯇꯝꯗ ꯃꯁꯤꯒꯤ ꯑꯄꯦꯟ ꯄꯦꯟꯗ ꯀꯌꯥ ꯑꯃꯁꯨ ꯁꯣꯏꯗꯅ ꯂꯩꯔꯝꯒꯅꯤꯀꯣ꯫ ꯃꯥꯅꯤ꯫ ꯑꯗꯨꯒ ꯀꯁꯇꯃꯔꯁꯤꯡꯗ ꯁꯔꯚꯤꯁ ꯄꯤꯔꯤꯕ ꯀꯩꯅꯣ ꯑꯃꯈꯛꯅꯤꯀꯣ꯫ ꯑꯗꯨꯅ ꯁꯔꯚꯤꯁꯁꯦ ꯃꯣꯏꯅ ꯄꯦꯟꯕ ꯄꯦꯟꯗꯕ ꯍꯥꯏꯕ ꯑꯃꯁꯨ ꯃꯌꯥꯝ ꯂꯥꯛꯀꯗꯣꯔꯤꯅꯤ꯫ ꯃꯥꯅꯤ꯫ ꯑꯗꯨꯅ ꯁꯤꯒꯤ ꯉꯁꯥꯏꯒꯤ ꯇꯥꯏ ꯑꯞ ꯇꯧꯔꯤꯕ ꯔꯦꯁꯇꯨꯔꯦꯟꯠ ꯑꯣꯏꯕ ꯌꯥꯏꯀꯣ, ꯍꯣꯇꯦꯜ ꯑꯣꯏꯕ ꯌꯥꯏ, ꯁꯤꯅ ꯁꯨꯃꯥꯏꯅ ꯄꯤꯔꯛꯏꯕ ꯄꯣꯠꯁꯤꯗ ꯀꯁꯇꯃꯔꯅ ꯍꯦꯛ ꯅꯨꯡꯉꯥꯏꯕ ꯅꯨꯡꯉꯥꯏꯇꯕ ꯃꯌꯥꯝꯁꯨ ꯂꯥꯛꯑꯝꯒꯗ꯭ꯔꯥ ꯍꯥꯏꯅ ꯈꯜꯂꯦꯕꯀꯣ ꯑꯩꯈꯣꯏꯅ꯫ ꯑꯗꯣ ꯃꯁꯤꯒꯤ ꯃꯇꯥꯡꯁꯦ ꯍꯥꯏꯇꯥꯔꯦ, ꯀꯃꯥꯏꯅ ꯇꯧꯏ? ꯑꯗꯣ ꯁꯣꯏꯗꯅꯗꯤ ꯂꯥꯛꯑꯝꯅꯤ ꯍꯥꯏꯅꯗꯤ ꯊꯥꯖꯩ꯫ ꯊꯕꯛ ꯑꯃꯈꯛ ꯇꯧꯔꯗꯤ ꯑꯐꯕꯁꯨ ꯐꯠꯇꯕꯁꯨꯀꯣ, ꯃꯌꯥꯝ ꯍꯦꯛꯇ ꯀꯩꯅꯣ ꯇꯧꯕꯁꯦ꯫ ꯂꯥꯛꯑꯦ꯫ ꯍꯥꯏꯗꯤ ꯑꯩꯈꯣꯏꯒꯤ ꯁꯥꯔꯚꯤꯁ ꯑꯃ ꯇꯧꯔꯕꯅꯤꯅꯀꯣ, ꯐꯤꯗꯕꯦꯛ ꯍꯥꯏꯇꯥꯔꯦꯀꯣ꯫ ꯍꯣꯏ, ꯍꯣꯏ꯫ ꯐꯤꯗꯕꯦꯛ ꯃꯌꯥꯝ ꯑꯃ ꯂꯥꯛꯑꯦ꯫ ꯍꯥꯏꯗꯤ ꯀꯁꯇꯃꯔꯒꯤ, ꯑꯗꯒꯤ ꯑꯗꯨꯒ ꯈ꯭ꯋꯥꯏ ꯃꯔꯨ ꯑꯩꯈꯣꯏꯒ ꯇꯥꯏ ꯑꯞ ꯇꯧꯔꯤꯕ ꯔꯦꯁꯇꯨꯔꯦꯟꯠꯁꯤꯡꯁꯦ, ꯂꯣꯏꯅꯃꯛ ꯍꯥꯏꯕ ꯅꯠꯆꯗꯦꯕ꯫ ꯌꯥꯝꯅ ꯁꯥꯔꯚꯤꯁ ꯐꯖꯅ ꯑꯩꯈꯣꯏꯗ ꯄꯤꯕꯤꯌꯣ, ꯍꯥꯏꯗꯤ ꯀꯣꯑꯣꯔꯗꯤꯅꯦꯁꯟ ꯄꯤꯔꯒ ꯁꯨꯃꯥꯏ ꯁꯨꯃꯥꯏꯅ ꯇꯧꯁꯤ ꯇꯥꯟꯅꯕ꯫ ꯑꯗꯩ ꯈꯔ ꯑꯃꯅ ꯍꯥꯏꯕꯗꯁꯨ ꯀꯩ ꯍꯥꯏꯅꯤ, ꯇꯥꯕꯤꯗꯕ ꯍꯥꯏꯒꯗ꯭ꯔꯥ? ꯑꯗ ꯃꯣꯏꯁꯨ ꯆꯤꯟꯕꯒꯤ ꯃꯔꯝꯅ ꯑꯣꯏꯔꯝꯕꯁꯨ ꯌꯥꯏꯀꯣ꯫ ꯑꯗꯣ ꯃꯣꯏ ꯑꯗꯨꯕꯨ ꯐꯤꯗꯕꯦꯛ ꯃꯌꯥꯝꯗꯤ ꯑꯩꯈꯣꯏꯗ ꯂꯣꯏꯅꯃꯛ ꯂꯥꯛꯑꯦꯕ꯫ ꯏꯚꯟꯁꯦ ꯍꯥꯎꯇꯕꯐꯥꯎ ꯑꯩꯈꯣꯏꯗ ꯂꯥꯛꯑꯦꯕ꯫ ꯑꯩꯈꯣꯏꯅ ꯄ꯭ꯔꯤꯄꯦꯌꯔ ꯇꯧꯕ ꯅꯠꯇꯦꯗꯅ꯫ ꯍꯥꯎꯕ, ꯑꯗꯒꯤ ꯄ꯭ꯔꯥꯏꯁ ꯌꯥꯝꯃꯜꯂꯤ, ꯑꯗꯒꯤ ꯇꯥꯡꯃꯜꯂꯤ, ꯑꯗꯒꯤ ꯑꯗꯨ ꯍꯥꯎꯏ, ꯑꯗꯩ ꯊꯥꯎ ꯂꯩꯗꯅ, ꯃꯌꯥꯝꯒꯤ ꯐꯤꯗꯕꯦꯛ ꯃꯌꯥꯝꯁꯦ ꯑꯩꯈꯣꯏꯗ ꯂꯣꯏꯅꯃꯛ ꯂꯥꯛꯑꯦ꯫ ꯑꯗꯨꯅ ꯑꯩꯈꯣꯏꯁꯨ ꯌꯥꯔꯤꯈꯩꯗꯤ ꯁꯤꯒꯤ ꯐꯤꯗꯕꯦꯛ ꯃꯌꯥꯝꯁꯦ ꯔꯦꯁꯇꯨꯔꯦꯟ ꯇꯥꯏ ꯑꯞ ꯇꯧꯔꯤꯕꯁꯤꯡꯗ ꯑꯩꯈꯣꯏꯅ ꯑꯗꯨꯝ ꯄꯤꯕꯤꯌꯦꯕ꯫ ꯈꯔ ꯑꯃꯅ ꯂꯧꯕꯤꯕ ꯌꯥꯎꯋꯦ, ꯐꯖꯅ ꯔꯦꯁꯄꯣꯟ ꯐꯖꯕ, "ꯑꯣꯏ, ꯍꯣꯠꯅꯁꯤ, ꯇꯧꯃꯤꯟꯅꯁꯤ" ꯍꯥꯏꯕ꯫ ꯈꯔ ꯑꯃꯅ ꯍꯥꯏꯔꯒ ꯍꯣꯏ ꯍꯣꯏ ꯍꯥꯏꯔꯒ ꯇꯥꯕꯤꯗꯕꯁꯨ ꯌꯥꯎꯋꯦ꯫ ꯑꯗꯨꯅ ꯁꯤꯒꯤ ꯃꯌꯥꯝꯁꯦ ꯈꯤꯇꯪ ꯑꯩꯈꯣꯏꯒꯤ ꯂꯨꯞ ꯍꯣꯜ ꯍꯥꯏꯒꯗ꯭ꯔꯥ, ꯑꯩꯈꯣꯏꯒꯤ ꯑꯍꯣꯕ ꯑꯃꯃꯝꯗꯤ ꯑꯩꯈꯣꯏꯁꯨ ꯂꯣꯏꯅꯃꯛ ꯎꯏ ꯍꯥꯏꯇꯥꯔꯦ꯫ ꯑꯩꯈꯣꯏꯒ ꯇꯥꯏ ꯑꯞ ꯇꯧꯔꯤꯕꯅꯤꯅ ꯃꯣꯏꯁꯦ ꯁꯨꯃꯥꯏꯅ ꯇꯧꯔꯒꯗꯤ ꯈꯤꯇꯪ ꯐꯗꯧ ꯃꯥꯜꯂꯤ ꯔꯦꯁꯇꯨꯔꯦꯟꯁꯤ, ꯅꯠꯇ꯭ꯔꯒ ꯃꯣꯏꯁꯦ, ꯑꯗꯒꯤ ꯃꯦꯟ ꯑꯣꯏꯅ ꯑꯅꯧꯕ ꯔꯦꯁꯇꯨꯔꯦꯟ ꯌꯥꯎꯔꯛꯄꯁꯤꯡꯁꯦ, ꯑꯩꯈꯣꯏꯒꯤ ꯄ꯭ꯔꯥꯏꯁꯁꯦ ꯑꯍꯥꯟꯕꯗ ꯌꯥꯝꯅ ꯍꯣꯡꯅ ꯄꯤꯔꯅꯦꯕ꯫ ꯑꯗꯒꯤ ꯊꯥ ꯑꯃꯅꯤ ꯂꯩꯔ ꯁꯠ ꯂꯥꯎ ꯇꯥꯈꯠꯈꯤꯅꯦꯕ꯫ ꯑꯗ ꯀꯁꯇꯃꯔꯅ ꯑꯩꯈꯣꯏꯗ ꯑꯃꯨꯛ ꯍꯪꯉꯛꯑꯅꯦꯕ, "ꯀꯩꯅꯣ ꯅꯍꯥꯟꯗ ꯁꯨꯃꯥꯏꯅ ꯄꯤ, ꯄ꯭ꯔꯥꯏꯁꯁꯦ ꯁꯨꯃꯥꯏꯅ ꯑꯃꯨꯛ ꯍꯦꯟꯒꯠꯂꯝꯃꯦꯅ"꯫ ꯑꯗꯣ ꯑꯗꯨꯒꯤ ꯐꯤꯗꯕꯦꯛꯇꯣ ꯑꯩꯈꯣꯏꯗꯗꯤ ꯎꯕ ꯐꯪꯉꯦꯕ꯫ ꯑꯗꯣ ꯑꯩꯈꯣꯏ ꯁꯖꯦꯁꯟꯗꯤ ꯑꯗꯨꯝ ꯇꯧꯋꯦ, ꯍꯥꯏꯗꯤ ꯔꯦꯁꯇꯨꯔꯦꯟꯁꯤꯡꯗ ꯁꯨꯃꯥꯏꯅ ꯁꯨꯃꯥꯏꯅ ꯇꯧꯕꯤꯌꯨ, ꯁꯨꯃꯥꯏꯅ ꯇꯧꯕꯤꯌꯨ꯫ ꯍꯣꯏ, ꯇꯥꯕꯤꯕ ꯃꯤꯅ ꯇꯥꯕꯤꯔꯦ, ꯑꯗꯒꯤ ꯇꯥꯕꯤꯗꯕ ꯃꯤꯗꯣ ꯑꯗꯨꯝ ꯑꯩꯈꯣꯏꯁꯨ ꯍꯧꯖꯤꯛꯇꯤ ꯌꯥꯔꯤꯈꯩꯁꯨ ꯍꯥꯏꯗ꯭ꯔꯦ꯫ ꯍꯥꯏꯗꯤ ꯃꯣꯏꯗꯁꯨ ꯐꯤꯗꯕꯦꯛ ꯄꯤꯕꯁꯤꯗꯕꯨ ꯂꯩꯗꯅ, ꯈꯔ ꯑꯃꯅ ꯂꯧꯕꯤꯕ ꯌꯥꯎꯏ, ꯈꯔ ꯑꯃꯅ ꯁꯥꯎꯅꯤꯡꯕꯣꯏ ꯑꯗꯨꯃꯥꯏꯅ ꯀꯔꯤ ꯑꯣꯏ, ꯈꯟꯕꯁꯨ ꯑꯩꯈꯣꯏꯗꯁꯨ ꯌꯥꯎꯋꯦꯕ꯫ ꯌꯥꯝꯅ ꯀꯩꯅꯣꯝꯃ ꯐꯥꯎꯏ, ꯅꯨꯡꯉꯥꯏꯇꯕ ꯍꯥꯏꯇꯥꯔꯦ꯫ ꯑꯩꯈꯣꯏꯅꯗꯤ ꯍꯥꯏꯗꯤ ꯆꯞ ꯃꯥꯟꯅꯅ ꯑꯣꯏꯅ ꯈꯜꯂꯦꯕ ꯑꯩꯈꯣꯏ꯫ ꯑꯗꯒꯤ ꯏꯚꯟ ꯀꯁꯇꯃꯔꯅ ꯆꯩꯔꯛꯄꯕꯨ ꯑꯩꯈꯣꯏ ꯃꯣꯏꯒꯤ ꯍꯥꯏꯗꯤ ꯑꯩꯈꯣꯏꯒ ꯇꯥꯏ ꯑꯞ ꯇꯧꯔꯤꯕꯅꯤꯅ ꯃꯣꯏꯒꯤ ꯐꯠꯇꯕꯗꯣ, ꯁꯦ ꯑꯦꯛꯖꯥꯝꯄꯜ, ꯑꯣꯔꯗꯔ ꯂꯧꯔꯣꯅ ꯆꯠꯈ꯭ꯔꯒ ꯑꯉꯥꯡꯗꯣ ꯒ꯭ꯌꯥꯁ ꯊꯥꯡꯃꯤꯟꯅꯕ ꯌꯥꯎꯔꯝꯃꯦꯕ꯫ ꯏꯚꯟ ꯑꯗꯨ ꯁꯤ ꯀꯦꯁꯁꯦ ꯀꯁꯇꯃꯔꯗ ꯑꯩꯈꯣꯏꯅ ꯑꯗꯨ ꯍꯥꯏꯕ ꯌꯥꯗꯦꯗꯅ, ꯍꯣꯇꯦꯜꯗ ꯁꯨꯃꯥꯏꯅ ꯇꯧ ꯂꯩꯔꯝꯃꯦ, ꯑꯗꯨꯏꯅꯦ ꯊꯦꯡꯉꯤꯗꯣ꯫ ꯕ꯭ꯂꯦꯝꯗꯤ ꯑꯩꯈꯣꯏꯅ ꯂꯣꯏ ꯆꯥꯗꯣꯏꯅꯦꯕ, ꯍꯥꯏꯗꯤ ꯐꯤꯗꯕꯦꯛ ꯍꯥꯏꯗ꯭ꯔꯥ, ꯑꯩꯒꯤꯗꯣ ꯀꯃꯥꯏꯅ ꯇꯧꯔꯦ, ꯑꯩꯈꯣꯏ ꯑꯁꯦꯡꯕ ꯔꯤꯖꯟ ꯍꯥꯏꯇꯥꯔꯦꯀꯣ꯫ ꯍꯣꯏ, ꯑꯩꯈꯣꯏꯅ ꯇ꯭ꯔꯥꯐꯤꯛ ꯖꯥꯝꯒꯨꯝꯕ, ꯑꯗꯒꯤ ꯃꯤ ꯔꯁ ꯑꯋꯥꯔ ꯍꯥꯏꯇꯥꯔꯦ, ꯇ꯭ꯔꯥꯐꯤꯛ ꯖꯥꯝ ꯑꯣꯏꯕꯗꯗꯤ ꯈꯤꯇꯪ ꯊꯦꯡꯕꯗꯁꯨ, ꯑꯗꯩ ꯅꯣꯡ ꯆꯨꯕ ꯈꯣꯠꯄ, ꯑꯗꯒꯤ ꯏꯔꯥꯡ ꯊꯣꯛꯑꯀꯥꯟꯗꯀꯣ, ꯈꯤꯇꯪ ꯊꯦꯡꯕ ꯈꯣꯠꯄ ꯌꯥꯎꯋꯦ꯫ ꯑꯗꯣ ꯑꯩꯈꯣꯏꯒꯤ ꯇꯥꯏ ꯑꯞ ꯇꯧꯔꯤꯕ ꯔꯦꯁꯇꯨꯔꯦꯟꯒꯤ ꯁꯥꯏꯠꯇꯒꯤꯁꯨ ꯃꯣꯏꯁꯨ ꯈꯤꯇꯪ ꯑꯦꯐꯔꯠꯅ, ꯃꯣꯏꯒꯤꯁꯨ ꯗꯥꯏꯟ ꯏꯟ ꯀꯁꯇꯃꯔ ꯂꯩꯔꯤꯀꯣ, ꯃꯣꯏꯒꯤꯁꯨ ꯌꯥꯝꯅ ꯍꯥꯏꯗꯤ ꯀꯁꯇꯃꯔ ꯆꯤꯟꯕ ꯃꯇꯝ, ꯑꯗꯨꯀꯥꯟꯗ ꯑꯩꯈꯣꯏꯒꯤ ꯗꯦꯂꯤꯚꯔꯤ ꯁꯥꯏꯠꯀꯤ ꯌꯨꯝꯗ ꯂꯩꯕ ꯀꯁꯇꯃꯔ ꯅꯦꯒ꯭ꯂꯦꯛ ꯇꯧꯕꯤꯕ ꯍꯥꯏꯐꯦꯠ ꯍꯦꯛ ꯍꯦꯛ ꯌꯥꯎꯋꯦꯕ꯫ ꯑꯗꯨ ꯁꯤꯒꯨꯝꯕ ꯃꯌꯥꯝꯁꯦ ꯑꯩꯅ ꯍꯥꯏꯅꯤꯡꯉꯤꯁꯦ, ꯀꯣꯑꯣꯔꯗꯤꯅꯦꯁꯟ ꯄꯤꯔꯒꯀꯣ, ꯍꯥꯏꯗꯤ ꯀꯃꯥꯏꯅ ꯀꯁꯇꯃꯔꯗꯨ ꯆꯞ ꯃꯥꯟꯅꯩ, ꯌꯨꯝꯗ ꯂꯩꯕꯁꯨ ꯍꯥꯏꯗꯤ ꯀꯁꯇꯃꯔꯅꯤ, ꯗꯥꯏꯟ ꯏꯟ ꯂꯥꯛꯄꯁꯨ ꯀꯁꯇꯃꯔꯅꯤ꯫ ꯁꯤꯒꯤꯁꯦ ꯈꯤꯇꯪ ꯍꯥꯏꯗꯤ ꯑꯩꯈꯣꯏꯒꯤ ꯔꯦꯁꯇꯨꯔꯦꯟ ꯑꯩꯈꯣꯏꯒ ꯇꯥꯏ ꯑꯞ ꯇꯧꯔꯤꯁꯤꯡꯗ ꯂꯣꯏꯅꯃꯛꯇꯤ ꯍꯥꯏꯕ ꯅꯠꯇꯦꯀꯣ ꯒꯧꯔꯤ, ꯍꯥꯏꯗꯤ ꯈꯔ ꯁꯦꯛꯁꯟ ꯈꯔ ꯍꯥꯏꯇꯥꯔꯦ, ꯑꯩꯈꯣꯏꯒꯤ 10%ꯒꯨꯝꯕ ꯔꯦꯁꯇꯨꯔꯦꯟ ꯈꯔ ꯋꯥꯏ, ꯈꯔ ꯍꯥꯏꯗꯤ ꯃꯣꯏꯗꯁꯨ ꯑꯦꯛꯁꯄ꯭ꯂꯦꯟ ꯇꯧꯕ, ꯐꯤꯗꯕꯦꯛ ꯄꯤꯕꯗ ꯁꯤꯒꯨꯝꯕ ꯃꯌꯥꯝꯁꯦ ꯊꯦꯡꯅꯩ ꯍꯥꯏꯇꯥꯔꯦ꯫ ꯑꯗꯨꯒ ꯍꯧꯖꯤꯛꯁꯦ ꯑꯩꯈꯣꯏꯒꯤ ꯑꯇꯣꯞ ꯑꯇꯣꯞꯄ ꯀꯩꯅꯣ ꯃꯄꯥꯟꯒꯤ ꯍꯥꯏꯕ ꯇꯥꯔꯦ, ꯑꯩꯈꯣꯏ ꯁꯤꯗ ꯃꯅꯤꯄꯨꯔ ꯏꯝꯐꯥꯜꯗ ꯕꯦꯁ ꯇꯧꯕ ꯁꯤꯗꯒꯤ ꯍꯧꯔꯛꯈꯤꯕ ꯅꯠꯇꯕꯀꯣ, ꯍꯥꯟꯅꯗꯒꯤ ꯂꯩꯖꯔꯕꯁꯤꯡ ꯍꯥꯏꯇꯥꯔꯦ, ꯑꯦꯛꯖꯥꯝꯄꯜ ꯖꯣꯃꯥꯇꯣ ꯑꯣꯏꯕ ꯌꯥꯏ, ꯁꯨꯃꯥꯏꯅ ꯃꯅꯤꯄꯨꯔꯗ ꯌꯧꯔꯛꯈ꯭ꯔꯦꯀꯣ꯫ ꯑꯗꯣ ꯃꯈꯣꯏꯒ ꯑꯩꯈꯣꯏꯒ ꯍꯥꯏꯇꯥꯔꯦ, ꯈꯦꯠꯅꯕ ꯂꯩꯕ ꯑꯣꯔ ꯃꯥꯟꯅꯕ ꯂꯩꯕ ꯃꯌꯥꯝ ꯑꯃꯈꯛꯀꯣ ꯑꯗꯨꯝ ꯂꯥꯛꯄꯁꯤꯗ, ꯑꯗꯨꯒ ꯕꯤꯖꯤꯅꯦꯁ ꯍꯥꯟꯅ ꯂꯩꯔꯤꯕꯁꯤꯡꯁꯤꯗ ꯑꯦꯐꯦꯛ ꯇꯧꯕ ꯇꯧꯗꯕ ꯃꯌꯥꯝꯁꯦ, ꯁꯤꯒꯤ ꯃꯇꯥꯡꯁꯨ ꯈꯤꯇꯪ ꯊꯝꯕꯤꯌꯨ꯫ ꯑꯦꯐꯦꯛꯇꯤ ꯌꯥꯝ ꯇꯧꯋꯦ ꯑꯩꯈꯣꯏꯗ, ꯍꯥꯏꯕꯗꯤ ꯀꯁꯇꯃꯔꯁꯦ ꯃꯣꯏꯒꯤꯁꯨ, ꯍꯥꯏꯕꯗꯤ ꯀꯁꯇꯃꯔ ꯑꯃ ꯁꯦꯝꯃꯛꯀꯗꯣꯏꯅꯦ, ꯑꯩꯈꯣꯏꯒꯤꯁꯨ ꯍꯥꯟꯅ ꯂꯩꯔꯝꯕ ꯀꯁꯇꯃꯔꯁꯤꯗꯒꯤ ꯌꯦꯟꯅꯔꯛꯀꯗꯣꯏꯅꯦꯕꯀꯣ꯫ ꯑꯦꯐꯦꯛꯇꯤ ꯑꯣꯏ꯫ ꯑꯗꯣ ꯃꯣꯏ ꯂꯥꯛꯄꯒꯤꯁꯨ ꯀꯥꯟꯅꯕ ꯌꯥꯝ, ꯃꯣꯏꯗꯒꯤꯁꯨ ꯌꯥꯝ ꯇꯝꯃꯦꯕ꯫ ꯍꯥꯏꯕꯗꯤ ꯍꯥꯟꯅ ꯀꯃꯥꯏꯅ ꯃꯣꯏꯅ ꯀꯃꯥꯏꯅ ꯐꯪꯁꯟ ꯇꯧꯏ, ꯍꯥꯏꯗꯤ ꯔꯦꯁꯇꯨꯔꯦꯟ ꯇꯥꯏ ꯑꯞ ꯇꯧꯔꯤꯕꯁꯤꯡꯁꯤꯒ ꯀꯃꯥꯏꯅ ꯗꯤꯜ ꯇꯧꯅꯩ, ꯑꯩꯈꯣꯏ ꯍꯥꯟꯅ ꯀꯃꯥꯏꯅ ꯂꯩꯔꯝꯃꯤ, ꯃꯣꯏꯅ ꯍꯥꯏꯕꯗꯤ ꯁꯨꯃꯥꯏꯅ ꯇꯧꯏ, ꯑꯗꯒꯤ ꯃꯣꯏꯗꯒꯤ ꯌꯥꯝ ꯇꯝꯃꯦ ꯍꯥꯏꯇꯥꯔꯦ꯫ ꯍꯣꯏ, ꯀꯁꯇꯃꯔꯁꯤꯗꯤ ꯂꯥꯁꯇ ꯀꯃꯥꯏꯅ ꯇꯧꯒꯦꯗ, ꯑꯩꯈꯣꯏꯒꯤꯗꯤ ꯁꯥꯔꯚꯤꯁꯅꯤꯅ ꯐꯖꯕ ꯁꯥꯔꯚꯤꯁꯇꯨꯗ ꯑꯗꯨꯝ ꯍꯥꯏꯗꯤ ꯀꯁꯇꯃꯔ ꯑꯗꯨꯝ ꯆꯠꯈꯤꯗꯣꯏꯅꯦꯕ꯫ ꯑꯗꯨꯅ ꯃꯣꯏꯗꯒꯤꯁꯨ ꯇꯝꯅꯤꯡꯉꯥꯏ ꯌꯥꯝ ꯇꯝꯃꯦ ꯍꯥꯏꯇꯥꯔꯦ, ꯌꯥꯝ ꯊꯤꯅ ꯀꯥꯟꯅꯩ ꯃꯣꯏ ꯆꯪꯉꯛꯄꯁꯦ꯫ ꯍꯥꯏꯕꯗꯤ ꯀꯝꯄꯤꯇꯤꯁꯟꯁꯨ ꯇꯧꯅꯔꯤꯅꯦ꯫ ꯑꯩꯈꯣꯏꯒꯤꯗꯤ ꯁꯦꯡꯅ ꯍꯥꯏꯔꯀꯥꯟꯗ ꯌꯥꯝ ꯄꯤꯛꯅ ꯇꯧꯖꯕꯅꯦ, ꯃꯣꯏꯗꯤ ꯌꯥꯝ ꯆꯥꯎꯅ ꯀꯩꯅꯣ ꯇꯧꯔꯒ ꯂꯥꯛꯏꯅꯦꯕ꯫ ꯑꯗꯨꯅ ꯃꯣꯏꯗꯒꯤ ꯌꯥꯝꯅ ꯇꯝꯕ, ꯑꯩꯈꯣꯏꯅ ꯇꯝꯅꯤꯡꯉꯥꯏ ꯑꯣꯏꯕ ꯌꯥꯝꯅ ꯌꯥꯎꯋꯦ꯫ ꯑꯗꯒꯤ ꯁꯦ ꯑꯦꯛꯖꯥꯝꯄꯜ, ꯑꯩꯈꯣꯏꯒꯤ ꯔꯦꯁꯇꯨꯔꯦꯟꯗ ꯑꯩꯈꯣꯏꯅ ꯁꯤꯒꯤ ꯈꯤꯇꯪ ꯊꯨꯍꯟꯕꯤꯌꯨ ꯍꯥꯏꯕꯁꯦ ꯑꯩꯈꯣꯏꯗꯤ ꯍꯥꯏꯅꯩꯌꯦꯕ ꯍꯥꯟꯅ꯫ ꯁꯨꯃꯥꯏꯅ ꯃꯣꯏꯒꯤꯗꯤ ꯄꯩꯁꯥ ꯀꯛꯄꯒꯨꯝꯕ, ꯍꯥꯏꯗꯤ ꯀꯣꯟꯅ ꯑꯩꯈꯣꯏꯒꯤ ꯀꯩꯅꯣ, ꯍꯥꯏꯗꯤ ꯑꯗꯨꯒꯨꯝꯕ ꯄꯦꯅꯥꯜꯇꯤ ꯈꯔ ꯄꯤꯕ ꯃꯣꯏꯅ ꯑꯃꯨꯛ꯫ ꯑꯗꯣ ꯔꯦꯁꯇꯨꯔꯦꯟꯒ ꯃꯣꯏꯒꯒꯤ ꯃꯔꯛꯁꯤꯗ꯫ ꯃꯔꯛꯁꯤꯗ ꯄꯦꯅꯥꯜꯇꯤ ꯄꯤꯔꯛꯀꯅꯤ꯫ ꯑꯩꯈꯣꯏ ꯍꯥꯟꯅꯗꯤ ꯑꯗꯨ ꯇꯧꯋꯦ, ꯑꯩꯈꯣꯏ ꯌꯦꯡꯅꯩꯌꯦꯕ꯫ ꯑꯩꯈꯣꯏ ꯁꯨꯃꯥꯏꯅ ꯇꯧꯔꯦ, ꯈꯤꯇꯪ ꯍꯥꯏꯗꯣꯛ ꯍꯥꯏꯖꯤꯟ ꯇꯧꯅꯩ꯫ ꯑꯗꯣ ꯃꯣꯏꯒꯤꯗꯤ ꯗꯥꯏꯔꯦꯛ ꯄꯦꯅꯥꯜꯇꯤꯅꯦꯕ꯫ ꯑꯗꯒꯤ ꯐꯣꯟ ꯄꯥꯏꯈꯠꯇ꯭ꯔꯦ, ꯁꯝꯅ ꯍꯥꯏꯔꯕꯗ ꯑꯣꯔꯗꯔ ꯑꯃ ꯂꯥꯛꯑꯦ, ꯑꯩꯈꯣꯏꯅ ꯑꯃꯨꯛ ꯔꯦꯁꯇꯨꯔꯦꯟꯗꯨꯗ ꯑꯃꯨꯛ ꯍꯥꯏꯗꯣꯏꯅꯦꯕ, "ꯁꯤꯒꯤ ꯑꯣꯔꯗꯔ ꯁꯦꯝꯕꯤꯔꯝꯃꯣꯅ"꯫ ꯑꯗꯣ ꯐꯣꯟ ꯇꯧꯗꯣꯏꯅꯦ ꯅꯠꯇ꯭ꯔꯒ ꯃꯦꯁꯦꯖ ꯊꯥꯗꯣꯏꯅꯦ꯫ ꯑꯩꯈꯣꯏꯒꯤ ꯀꯩꯅꯣꯁꯤꯕꯣꯕ, ꯑꯩꯈꯣꯏ ꯑꯦꯞꯇ ꯏꯟꯕꯤꯜꯇ ꯌꯥꯎꯗ꯭ꯔꯕꯅꯤꯅ꯫ ꯑꯗꯨꯅ ꯃꯣꯏꯅ ꯐꯣꯟ ꯄꯥꯏꯕꯤꯔꯛꯇꯕꯒꯨꯝꯕ, ꯑꯗꯒꯤ ꯆꯤꯟꯕꯅꯀꯣ, ꯑꯗꯒꯤ ꯑꯗꯨ ꯃꯣꯏ ꯑꯁꯣꯝꯗꯗꯤ ꯌꯥꯗꯦ, ꯁ꯭ꯋꯤꯒꯤ ꯖꯣꯃꯥꯇꯣꯗꯅ ꯑꯃꯨꯛ ꯄꯦꯅꯥꯜꯇꯤꯅꯦꯕ꯫ ꯐꯣꯟ ꯄꯥꯏꯔꯛꯇꯦꯅ, ꯃꯣꯏꯒꯤ ꯑꯣꯔꯗꯔꯗꯨ ꯔꯤꯁꯤꯞ ꯇꯧꯔꯛꯇ꯭ꯔꯒꯗꯤ ꯃꯣꯏꯒꯤ ꯀꯁꯇꯃꯔ ꯀꯦꯌꯔꯗꯒꯤ ꯀꯣꯜ ꯑꯃ ꯂꯥꯛꯀꯅꯦꯕ꯫ ꯑꯗꯨꯅ ꯃꯣꯏꯒꯤꯗꯤ ꯄꯦꯅꯥꯜꯇꯤ ꯑꯣꯏꯅ ꯄꯩꯁꯥ ꯀꯛꯈꯤꯗꯣꯏꯅꯦꯕ꯫ ꯑꯗꯨꯒꯨꯝꯕ ꯈꯔ ꯂꯩ ꯍꯥꯏꯇꯥꯔꯦ꯫ ꯑꯗꯨꯒꯨꯝꯕꯁꯨ ꯑꯩꯈꯣꯏꯁꯨ ꯃꯣꯏ ꯍꯥꯟꯅ ꯈꯪꯉꯝꯗꯦꯕ꯫ ꯃꯣꯏ ꯂꯥꯛꯄꯗꯒꯤ ꯃꯌꯥꯝ ꯑꯃ ꯁꯤꯒꯨꯝꯕ ꯃꯌꯥꯝ, ꯑꯗꯒꯤ ꯄꯦꯀꯤꯡ ꯆꯥꯔꯖꯦꯁ ꯍꯩꯗꯣꯛꯄ, ꯄꯦꯀꯤꯡꯁꯤꯁꯨ ꯍꯥꯏꯗꯤ ꯗꯦꯂꯤꯚꯔꯅꯤꯅ ꯑꯩꯈꯣꯏꯒꯤ ꯌꯥꯝ ꯃꯔꯨ ꯑꯣꯏꯅ ꯄꯦꯀꯤꯡꯁꯦ ꯌꯨꯝꯗ ꯌꯧꯔꯛꯀꯗꯣꯏꯅꯤ, ꯄꯦꯀꯤꯡ ꯐꯖꯅ ꯇꯧꯕꯤꯔꯒ ꯌꯨꯝꯗ ꯑꯗꯨꯒꯤ ꯍꯥꯏꯗꯤ ꯀꯁꯇꯃꯔꯅ ꯀꯦꯟꯁꯦꯜ ꯇꯧꯊꯣꯔꯛꯄ ꯌꯥꯎꯋꯦꯕ, "ꯑꯩ ꯄꯣꯠꯁꯦ ꯍꯩꯗꯣꯛꯑꯒ ꯂꯥꯛꯑꯦ, ꯌꯥꯔꯔꯣꯏ ꯁꯤꯗꯤ"꯫ ꯑꯗꯨꯃꯥꯏꯅ ꯇꯧꯕꯁꯦ ꯁ꯭ꯋꯤꯒꯤ ꯖꯣꯃꯥꯇꯣꯒꯤꯗꯤ ꯃꯣꯏꯒꯤꯗꯤ ꯀꯩꯅꯣ ꯇꯧꯋꯦꯕ, ꯄꯦꯅꯥꯜꯇꯤ ꯄꯤꯌꯦꯕ, ꯐꯖꯅ ꯄꯦꯀꯤꯡ ꯇꯧꯗꯦꯅ꯫ ꯑꯗꯣ ꯑꯩꯈꯣꯏꯒꯤꯗ ꯍꯥꯏꯔꯨꯔꯒꯗꯤ, ꯑꯩꯈꯣꯏꯅ ꯍꯥꯏꯖꯔꯨꯔꯒꯗꯤ, ꯍꯥꯏꯗꯤ ꯒ꯭ꯌꯥꯟ ꯇꯥꯕꯤꯕ ꯈꯔ, ꯔꯦꯁꯇꯨꯔꯦꯟ ꯂꯣꯏꯅꯃꯛ ꯍꯥꯏꯕ ꯅꯠꯇꯦꯀꯣ, ꯈꯔ ꯒ꯭ꯌꯥꯟ ꯇꯥꯕꯤꯕ ꯑꯃꯗꯤ, "ꯑꯦ, ꯔꯤꯐꯟ ꯇꯧꯁꯦ, ꯅꯨꯡꯉꯥꯏꯇ꯭ꯔꯦ"꯫ ꯍꯥꯏꯗꯤ ꯀꯁꯇꯃꯔꯒꯤ ꯈꯟꯕ ꯌꯥꯝ ꯂꯩꯌꯦꯕꯀꯣ꯫ ꯂꯣꯏꯅꯃꯛ ꯑꯣꯜ ꯑꯩꯅ ꯍꯥꯏꯁꯦ ꯔꯦꯁꯇꯨꯔꯦꯟ ꯂꯣꯏꯅꯃꯛꯇ ꯅꯠꯇꯦꯕ, ꯈꯔꯀꯣ ꯃꯣꯏꯅ ꯃꯔꯛꯇ ꯁꯨꯝ ꯃꯔꯛꯇ ꯌꯥꯎꯔꯛꯄꯁꯦ꯫ ꯑꯗꯣ ꯃꯣꯏꯁꯦ ꯍꯥꯏꯔꯨꯕ ꯃꯇꯝꯗ ꯑꯩꯈꯣꯏꯗꯤ ꯈꯪꯗꯦ, ꯑꯩꯈꯣꯏ ꯐꯖꯅ ꯄꯤꯈꯤꯕꯅꯤ, ꯃꯔꯩ ꯑꯣꯏꯅ ꯌꯦꯠꯅꯔꯒ ꯇꯣꯛꯄꯒꯤ ꯐꯤꯕꯝꯗ ꯂꯥꯛꯑꯦꯕ꯫ ꯑꯗꯩ ꯈꯔ ꯑꯃꯅ, "ꯑꯦ, ꯅꯨꯡꯉꯥꯏꯇꯦ, ꯑꯩꯈꯣꯏ ꯅꯧꯅ ꯑꯃꯨꯛ ꯁꯦꯝꯖꯔꯛꯀꯦ" ꯍꯥꯏꯗꯤ ꯔꯦꯁꯇꯨꯔꯦꯟ ꯈꯔꯁꯨ ꯂꯩꯌꯦꯕ꯫ ꯑꯗꯨꯃꯥꯏꯅ ꯇꯧꯔꯒ ꯊꯦꯡꯅꯖꯩ ꯍꯥꯏꯇꯥꯔꯦ꯫ ꯑꯗꯨꯒ ꯍꯧꯖꯤꯛꯁꯤꯁꯨ ꯌꯥꯝꯅ ꯋꯥꯕ ꯑꯩꯈꯣꯏꯒꯤ ꯂꯝꯗꯝꯁꯤꯒꯤ ꯍꯥꯏꯕ ꯇꯥꯔꯦ, ꯑꯩꯈꯣꯏ ꯃꯅꯤꯄꯨꯔꯁꯤꯗ ꯌꯥꯝꯅ ꯋꯥꯕ, ꯌꯥꯝꯅ ꯂꯥꯏꯕꯛ ꯊꯤꯕ ꯊꯧꯗꯣꯛ ꯀꯌꯥ ꯑꯃꯈꯛ ꯊꯣꯛꯏ꯫ ꯃꯤꯑꯣꯏ ꯀꯌꯥ ꯑꯃꯅ ꯌꯥꯝ ꯗꯤꯁꯄ꯭ꯂꯦꯁ ꯑꯣꯏꯔꯒ, ꯂꯥꯟꯖꯦꯟꯅꯔꯛꯑꯒ ꯍꯥꯏꯕ ꯇꯥꯔꯦ, ꯃꯐꯝꯁꯤꯗ ꯔꯤꯂꯤꯐ ꯀꯦꯝꯗ ꯆꯪꯖꯔꯒ, ꯆꯪꯖꯐꯝ ꯂꯧꯔꯒ ꯂꯣꯏꯅꯃꯛ ꯂꯩꯔꯤ꯫ ꯑꯗꯣ ꯃꯈꯣꯏꯁꯨ ꯌꯥꯝꯅ ꯋꯥꯕ ꯐꯤꯕꯝ ꯑꯃꯈꯛꯇ ꯍꯥꯏꯕ ꯇꯥꯔꯦ꯫ ꯑꯥꯗ ꯂꯩꯔꯝꯕ ꯃꯁꯥꯒꯤ ꯍꯥꯟꯅ ꯇꯧꯖꯔꯝꯕ ꯊꯕꯛ ꯊꯧꯔꯝ ꯂꯣꯏꯅꯃꯛ ꯊꯥꯗꯣꯛꯑꯒ ꯁꯤꯗ ꯁꯨꯐꯝ ꯅꯣꯝꯐꯝ ꯈꯪꯗꯕꯤꯗ ꯂꯩꯕꯁꯨ ꯀꯌꯥ ꯑꯃꯅꯦ꯫ ꯑꯗꯨꯒ ꯑꯩꯈꯣꯏꯅ ꯁꯔꯀꯥꯔꯒꯤ ꯁꯥꯏꯠꯇꯒꯤ ꯇ꯭ꯔꯦꯅꯤꯡ ꯃꯆꯥ ꯃꯆꯥ ꯄꯤꯔꯒ, ꯑꯦꯛꯖꯥꯝꯄꯜ, ꯙꯨꯞ ꯁꯥꯕ, ꯑꯗꯒꯤꯗꯤ ꯑꯩꯈꯣꯏꯅ ꯀꯦꯟꯗꯜ ꯁꯥꯕ, ꯁꯨꯃꯥꯏꯅ ꯇꯧꯔꯒꯁꯨ ꯏꯅꯦ, ꯑꯗꯒꯤꯗꯤ ꯑꯩꯈꯣꯏꯒꯤ ꯏꯆꯦ ꯃꯌꯥꯝ ꯑꯃꯈꯛꯁꯨ ꯑꯩꯈꯣꯏꯒ ꯊꯦꯡꯅꯖꯩꯀꯣ꯫ ꯑꯗꯨ ꯁꯤꯈꯛ ꯅꯠꯇꯕꯤꯗ ꯑꯩꯈꯣꯏꯒꯤ ꯂꯩꯔꯤꯕ ꯍꯧꯖꯤꯛꯁꯨ ꯏꯔꯥꯡꯁꯤꯗ ꯍꯥꯏꯕ ꯇꯥꯔꯦ, ꯑꯗꯨꯗ ꯗꯥ ꯚꯥꯔꯠꯀꯤ ꯁꯥꯏꯠꯇꯒꯤ, ꯗꯥ ꯚꯥꯔꯠꯀꯤ ꯕꯤꯖꯤꯅꯦꯁꯁꯤꯅ ꯍꯥꯏꯕ ꯇꯥꯔꯦ, ꯃꯈꯣꯏꯗ ꯂꯩꯔꯤꯕ ꯌꯨꯠ ꯑꯣꯏꯕ ꯌꯥꯏꯀꯣ, ꯑꯗꯨꯒ ꯊꯕꯛ ꯐꯪꯗꯕ ꯅꯍꯥ ꯍꯧꯖꯤꯛ ꯃꯌꯥꯝ ꯑꯃꯈꯛ ꯔꯤꯂꯤꯐ ꯀꯦꯝꯗ ꯂꯥꯟꯖꯦꯟꯅꯔꯤꯕꯁꯤꯡꯁꯦ, ꯃꯈꯣꯏꯗ ꯄꯥꯡꯕ ꯌꯥꯕ ꯃꯇꯦꯡꯁꯤꯡ ꯍꯥꯏꯕ ꯇꯥꯔꯦ, ꯁꯨꯃꯥꯏꯅ ꯑꯩꯈꯣꯏꯅ ꯁꯦꯜꯅ ꯄꯥꯡꯕ ꯈꯛ ꯅꯠꯇꯕ, ꯃꯈꯣꯏꯗ ꯊꯕꯛ ꯄꯤꯕꯤꯕꯅꯆꯤꯡꯕ ꯁꯨꯃꯥꯏꯅ ꯇꯧꯕ ꯌꯥꯕꯁꯤꯡꯒꯤ ꯃꯇꯥꯡ ꯍꯥꯏꯕ ꯇꯥꯔꯦ, ꯇꯦꯁ ꯑꯣꯐ ꯏꯝꯐꯥꯜꯒꯤ ꯃꯥꯏꯀꯩꯗꯒꯤꯁꯨ ꯈꯤꯇꯪ ꯊꯝꯕꯤꯌꯨ꯫ ꯌꯥꯝ ꯐꯖꯕ ꯀꯩꯅꯣꯅꯦꯕ꯫ ꯑꯩꯈꯣꯏꯁꯨ ꯆꯠꯆꯔꯨꯏ, ꯍꯥꯏꯗꯤ ꯔꯤꯂꯤꯐ ꯀꯦꯝꯒꯨꯝꯕ ꯆꯠꯄ ꯃꯇꯝꯗ ꯃꯌꯥꯝꯒꯤ ꯑꯋꯥ ꯑꯅꯥ ꯃꯌꯥꯝ ꯑꯃ ꯑꯩꯈꯣꯏꯁꯨ ꯌꯦꯡꯖꯔꯨꯏꯕꯀꯣ꯫ ꯑꯗꯨꯗ ꯑꯩꯈꯣꯏꯁꯦ ꯈꯜꯂꯦ, ꯀꯃꯥꯏꯅ ꯇꯧꯕ ꯌꯥꯏ ꯍꯥꯏꯅ꯫ ꯁꯨꯝ ꯌꯦꯡꯕ ꯂꯩꯕꯗꯤ ꯌꯥꯗꯦꯗꯅ, ꯃꯇꯦꯡ ꯄꯥꯡꯉꯤꯅ ꯀꯌꯥꯝ ꯀꯨꯏꯅ ꯄꯥꯡꯅꯤ? ꯁꯦꯡꯅ ꯍꯥꯏꯔꯀꯥꯟꯗ ꯅꯨꯡꯇꯤꯒꯤ ꯄꯥꯡꯕꯗꯤ ꯉꯝꯃꯣꯏ꯫ ꯃꯤꯒꯤꯁꯨ, ꯃꯥ ꯔꯤꯂꯤꯐ ꯀꯦꯝꯗ ꯂꯩꯔꯤꯕ ꯃꯤꯁꯨ ꯃꯥꯁꯨ ꯀꯩꯅꯣꯝꯃ ꯇꯧꯅꯤꯡꯕ, ꯍꯥꯏꯗꯤ ꯁꯨꯝ ꯃꯣꯏꯁꯨ ꯔꯤꯂꯤꯐ ꯀꯦꯝꯗ ꯂꯩꯅꯤꯡ ꯄꯣꯟꯇꯦꯕ꯫ ꯋꯥꯔꯤꯅꯤ ꯃꯣꯏ꯫ ꯍꯥꯏꯗꯤ ꯑꯗꯨꯅ ꯃꯣꯏꯁꯦ ꯀꯃꯥꯏꯅ ꯁꯦꯟ ꯀꯃꯥꯏꯅ ꯊꯣꯛꯀꯅꯤꯅ ꯌꯥꯝ ꯎꯏꯌꯦꯕ ꯋꯥꯔꯤ ꯁꯥꯟꯅꯖꯕ ꯃꯇꯝꯗ꯫ ꯀꯃꯥꯏꯅ ꯇꯧꯔꯤ ꯏꯃꯥ, ꯀꯃꯥꯏꯅ ꯇꯧꯔꯤ ꯏꯅꯦ, ꯀꯃꯥꯏ ꯀꯃꯥꯏꯅ ꯇꯧꯔꯤ ꯍꯥꯏꯗꯤ ꯑꯩꯈꯣꯏꯅ ꯁꯨꯝ ꯃꯇꯦꯡ ꯄꯥꯡꯖꯕ ꯆꯠꯄ ꯃꯇꯝꯗ ꯑꯩꯈꯣꯏ ꯑꯗꯨꯝ ꯊꯦꯡꯅꯖꯩꯌꯦꯕ꯫ ꯑꯗ ꯑꯩꯈꯣꯏꯅ ꯁꯨꯝ ꯈꯟꯅꯕꯗ ꯁꯨꯃꯥꯏꯅ ꯑꯩꯈꯣꯏꯒꯤ ꯀꯃꯥꯏꯅ ꯃꯣꯏꯁꯦ ꯍꯥꯏꯗꯤ ꯑꯩꯈꯣꯏ ꯔꯤꯂꯤꯐ ꯀꯦꯝꯗ ꯂꯩꯔꯤꯕ ꯑꯩꯈꯣꯏ ꯏꯃꯥ ꯏꯕꯦꯟ ꯍꯥꯏꯇꯥꯔꯦꯀꯣ, ꯌꯥꯝ ꯋꯥꯅ ꯂꯩꯔꯤꯁꯤ ꯀꯃꯥꯏꯅ ꯃꯇꯦꯡ ꯄꯥꯡꯕ ꯌꯥꯏ ꯍꯥꯏꯅ ꯑꯩꯈꯣꯏ ꯈꯟꯅꯕꯗ ꯑꯩꯈꯣꯏꯒꯤ ꯃꯣꯏꯁꯦ ꯁꯨꯃꯥꯏꯅ ꯇꯧꯔꯁꯤ, ꯑꯩꯈꯣꯏꯒꯤ ꯁꯤꯡꯖꯨ ꯍꯥꯏꯇꯥꯔꯦꯀꯣ꯫ ꯁꯤꯡꯖꯨꯁꯦ, ꯁꯤꯡꯖꯨꯗꯗꯤ ꯑꯩꯈꯣꯏ ꯁꯦꯐ ꯑꯍꯩꯕ ꯆꯪꯗꯦꯕ꯫ ꯆꯥꯏꯅꯤꯁꯀꯤ ꯑꯩꯈꯣꯏꯒꯤ ꯃꯥꯅꯦ, ꯃꯥꯅꯦ꯫ ꯑꯇꯣꯞꯄ ꯂꯩꯔꯤꯕ ꯀ꯭ꯌꯨꯖꯤꯟ ꯃꯌꯥꯝꯁꯦ ꯁꯤꯡꯖꯨꯗꯤ ꯂꯣꯏ ꯍꯩꯅꯤ ꯈꯜꯂꯦꯕ꯫ ꯑꯩꯈꯣꯏ ꯏꯟꯗꯤꯖꯤꯅꯁꯅꯦ, ꯑꯣꯊꯦꯟꯇꯤꯛꯅꯦꯕ ꯃꯥꯗꯤ꯫ ꯑꯩꯈꯣꯏ ꯁꯤꯡꯖꯨꯁꯨ ꯄ꯭ꯔꯃꯣꯠ ꯇꯧꯕ꯫ ꯑꯉꯥꯡꯗꯒꯤ ꯍꯧꯔꯒ ꯑꯍꯟ ꯐꯥꯎꯕ ꯁꯤꯡꯖꯨ ꯍꯥꯏꯕꯁꯦ ꯂꯣꯏꯅꯃꯛ ꯍꯩ ꯍꯥꯏꯕꯅꯦ꯫ ꯁꯤꯡꯖꯨꯁꯨ ꯄ꯭ꯔꯃꯣꯠ ꯇꯧꯕ, ꯑꯗꯨꯒ ꯖꯁ ꯑꯩꯈꯣꯏꯒꯤ ꯂꯩꯔꯤꯕ ꯑꯋꯥꯕ ꯃꯌꯥꯝ ꯍꯥꯏꯇꯥꯔꯦꯀꯣ, ꯑꯩꯈꯣꯏꯒꯤ ꯅꯣꯡꯃꯩ ꯈꯤꯇꯪ ꯈꯛꯇ ꯑꯣꯏꯔꯁꯨ ꯊꯣꯛꯆꯔꯒ ꯅꯨꯡꯉꯥꯏꯅ ꯀꯩꯅꯣꯝꯃ, ꯃꯤꯁꯦ ꯑꯥꯏꯗꯜ ꯑꯣꯏꯅ ꯂꯩꯕꯗꯤ ꯋꯥꯕꯅꯦꯕ꯫ ꯀꯩꯅꯣꯝꯃ ꯊꯕꯛ ꯁꯨꯔꯒꯗꯤ ꯈꯤꯇꯪ ꯑꯋꯥꯕꯁꯨ ꯉꯥꯏꯍꯥꯛꯇꯪ ꯀꯣꯛꯏꯗꯅ꯫ ꯑꯗꯨꯅ ꯑꯗꯨꯃꯥꯏꯅ ꯇꯧꯔꯒ ꯁꯤꯡꯖꯨꯒꯤꯁꯦ ꯑꯩꯈꯣꯏ ꯌꯥꯝ ꯀꯟꯅ ꯍꯧꯖꯤꯛ ꯌꯥꯝ ꯀꯟꯅ ꯇꯧꯔꯤ, ꯍꯣꯠꯅꯔꯤ ꯍꯥꯏꯇꯥꯔꯦ꯫ ꯍꯧꯗꯤ ꯍꯧꯗ꯭ꯔꯤ, ꯑꯗꯨꯕꯨ ꯍꯧꯖꯤꯛ ꯑꯩꯈꯣꯏ NGOꯁꯤꯡ, ꯀꯩꯅꯣ, ꯑꯩꯈꯣꯏꯒꯤ NGOꯁꯤꯡ ꯇꯥꯟꯅꯕ ꯍꯧꯔꯦ꯫ ꯃꯣꯏꯒꯤꯁꯨ ꯔꯤꯂꯤꯐ ꯀꯦꯝꯗ ꯀꯅꯥ ꯀꯅꯥ ꯂꯩ, ꯑꯗꯒꯤ ꯂꯣꯏꯅꯃꯛꯇꯤ ꯉꯝꯃꯣꯏ, ꯈꯔ ꯈꯤꯇꯪꯗ ꯑꯣꯏꯇꯥꯔꯁꯨ ꯑꯩꯈꯣꯏꯅ ꯃꯇꯦꯡ ꯄꯥꯡꯕ ꯉꯝꯅꯕꯅ ꯁꯤꯡꯖꯨꯁꯦ ꯑꯩꯈꯣꯏ ꯌꯥꯝ ꯀꯟꯅ ꯍꯣꯠꯅꯅꯕ ꯍꯧꯖꯤꯛ ꯌꯥꯝ ꯀꯟꯅ ꯁꯤꯜꯂꯤ ꯍꯥꯏꯇꯥꯔꯦ꯫ ꯌꯥꯝ ꯅꯨꯡꯉꯥꯏꯖꯩ ꯗꯥ ꯚꯥꯔꯠ꯫ ꯗꯥ ꯚꯥꯔꯠꯅ ꯉꯁꯤ ꯑꯩꯈꯣꯏ ꯁ꯭ꯇꯨꯗꯤꯑꯣꯗ ꯂꯦꯡꯕꯤꯔꯛꯑꯒ, ꯌꯥꯝꯅ ꯃꯃꯜ ꯌꯥꯝꯂꯕ ꯗꯥ ꯚꯥꯔꯠꯀꯤ ꯃꯇꯝ ꯈꯖꯤꯛꯇꯪ ꯀꯥꯏꯊꯣꯛꯄꯤꯔꯒ ꯋꯥꯔꯤ ꯋꯥꯇꯥꯏ ꯁꯥꯕꯒꯤ ꯇꯥꯟꯖꯥ ꯑꯁꯤ ꯄꯤꯕꯤꯕ, ꯑꯗꯨꯒ ꯗꯥ ꯚꯥꯔꯠꯅ ꯍꯧꯖꯤꯛ ꯄꯟꯕꯤꯈ꯭ꯔꯤꯕꯁꯤꯡ ꯍꯥꯏꯕ ꯇꯥꯔꯦ, ꯇꯨꯡꯗ ꯂꯥꯛꯀꯗꯕ ꯄ꯭ꯂꯥꯟꯁꯤꯡꯀꯣ, ꯂꯩꯕꯤꯕꯁꯤꯡꯗ ꯍꯦꯟꯅ ꯍꯦꯟꯅ ꯃꯥꯏ ꯄꯥꯛꯄ ꯑꯣꯏꯕꯤꯌꯨ ꯍꯥꯏꯕꯁꯦ ꯊꯝꯖꯒꯦ꯫ ꯑꯗꯨꯒ ꯑꯩꯈꯣꯏ ꯋꯥꯔꯤꯁꯦ ꯌꯥꯝ ꯃꯈꯥ ꯇꯥꯅꯗꯤ ꯁꯥꯟꯅꯅꯤꯡꯕꯅꯦ, ꯑꯗꯣ ꯑꯩꯈꯣꯏ ꯃꯇꯝꯁꯦ ꯂꯤꯃꯤꯠ, ꯉꯁꯤꯒꯤ ꯑꯇꯦꯟꯕ ꯃꯇꯝꯁꯤꯗ ꯍꯥꯏꯕ ꯇꯥꯔꯦ꯫ ꯑꯗꯒꯤ ꯑꯩꯁꯨ ꯑꯩꯈꯣꯏꯒꯤ ꯏꯝꯄꯦꯛ TVꯒꯤ ꯇꯣꯛ ꯇꯨ ꯃꯅꯤꯄꯨꯔ ꯍꯥꯏꯔꯤꯕ ꯆꯦꯅꯦꯜ, ꯁꯨꯃꯥꯏꯅ ꯑꯩꯒꯤ ꯄ꯭ꯂꯦꯠꯐꯣꯝꯁꯤꯗ ꯑꯩꯒꯤ ꯋꯥꯈꯜꯁꯤ ꯈꯤꯇꯪ ꯉꯥꯏꯍꯥꯛꯇꯪ ꯑꯣꯏꯁꯨ ꯁꯤꯌꯔ ꯇꯧꯕꯒꯤ ꯇꯥꯟꯖꯥ ꯄꯤꯕꯤꯕꯒꯤ ꯑꯩꯁꯨ ꯌꯥꯝꯅ ꯊꯥꯒꯠꯆꯔꯤ꯫ ꯌꯥꯝ ꯅꯨꯡꯉꯥꯏꯖꯩ꯫ ꯃꯈꯥ ꯇꯥꯔꯛꯄꯗꯁꯨ ꯁꯨꯃꯥꯏꯅ ꯏꯆꯤꯜ ꯏꯄ꯭ꯋꯥ ꯐꯝꯃꯤꯟꯅꯔꯒ ꯋꯥꯔꯤ ꯁꯥꯕꯒꯤ ꯇꯥꯟꯖꯥꯁꯦ ꯑꯃꯨꯛ ꯂꯧꯃꯤꯟꯅꯈꯤꯁꯤ꯫ ꯉꯁꯤꯒꯤꯗꯤ ꯀꯥꯏꯅꯅꯕꯒꯤ ꯃꯇꯥꯡ ꯑꯗꯨꯁꯨ ꯌꯧꯁꯤꯜꯂꯛꯑꯦ꯫ Thank you. ꯃꯇꯥꯡ ꯁ꯭ꯋꯥꯏꯁꯤꯗ Impact Talk to Manipur, Connect with People You Serve ꯊꯧꯔꯝ ꯑꯁꯤ ꯂꯣꯏꯁꯤꯜꯂꯛꯄꯒꯤ ꯇꯥꯟꯖꯥ ꯑꯗꯨꯁꯨ ꯌꯧꯁꯤꯜꯂꯛꯂꯦ꯫ ꯃꯊꯪꯒꯤ ꯆꯌꯣꯜꯗ ꯄꯨꯡꯐꯝ ꯑꯁꯤꯃꯛꯇꯗ ꯃꯤꯌꯥꯝꯁꯨ ꯉꯥꯏꯗꯨꯅ ꯂꯩꯕꯤꯔꯝꯃꯨ꯫ ꯑꯅꯧꯕ ꯒꯦꯁꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫